ꯃꯌꯥꯝ, ꯉꯁꯤꯃꯨꯛ ꯆꯦꯅꯦꯜ ꯑꯁꯤꯅ Hollywood web series The Last Kingdomꯒꯤ episode 48 ꯑꯗꯨ ꯄꯨꯗꯨꯅ ꯂꯥꯛꯆꯔꯦ꯫ ꯃꯃꯥꯡꯒꯤ ꯑꯦꯄꯤꯁꯣꯗꯁꯤꯡꯗꯨ ꯌꯦꯡꯕꯤꯗꯕ ꯌꯥꯎꯔꯒꯗꯤ ꯁꯣꯏꯗꯅ ꯌꯦꯡꯕꯤꯌꯨ, ꯋꯥꯔꯤꯁꯤ ꯃꯄꯨꯡ ꯐꯥꯅ ꯚꯥꯞ ꯇꯥꯅꯕꯒꯤꯗꯃꯛ ꯍꯥꯏꯖꯕꯅꯤ꯫ ꯑꯩꯈꯣꯏꯅ ꯃꯃꯥꯡꯒꯤ ꯑꯦꯄꯤꯁꯣꯗꯀꯤ ꯑꯔꯣꯏꯕ ꯁꯤꯟꯗꯒꯤ ꯎꯈ꯭ꯔꯦ, ꯎꯊ꯭ꯔꯦꯠ ꯍꯣꯏꯕꯨ ꯑꯥꯔꯠꯋꯥꯜꯐꯅ ꯊꯤꯕ ꯐꯪꯕꯗꯒꯤ ꯀꯣꯏꯇꯥꯟ ꯇꯥꯟꯅꯔꯛꯇꯨꯅ ꯔꯥꯅꯤ ꯑꯦꯊꯦꯜꯕ꯭ꯂꯦꯠꯀꯤ ꯃꯆꯥꯅꯨꯄꯤ ꯑꯦꯜꯐꯤꯟꯕꯨ ꯂꯧꯅꯕ ꯍꯣꯠꯅꯔꯛꯄꯗ ꯎꯊ꯭ꯔꯦꯠꯀꯤ ꯇꯤꯝꯁꯤꯒ ꯑꯥꯔꯠꯋꯥꯜꯐꯀꯤ ꯇꯤꯝꯁꯤꯒ ꯂꯥꯟꯊꯦꯡꯅꯕꯒꯤ ꯐꯤꯕꯝꯗ ꯂꯥꯛꯄꯗꯒꯤ ꯁꯦꯅꯥꯄꯇꯤ ꯑꯥꯔꯠꯋꯥꯜꯐꯀꯤ ꯃꯆꯥꯅꯨꯄꯤ ꯏꯗꯤꯠꯅ ꯃꯌꯥꯝꯕꯅ ꯇꯧꯈꯤꯕ ꯑꯔꯥꯟꯕꯁꯤꯡꯗꯨ ꯃꯥꯔꯁꯤꯌꯥꯒꯤ ꯂꯥꯟꯃꯤꯁꯤꯡꯁꯤꯗ ꯂꯣꯏꯅ ꯍꯥꯏꯗꯣꯔꯛꯄꯗꯒꯤ ꯁꯦꯅꯥꯄꯇꯤ ꯑꯥꯔꯠꯋꯥꯜꯐ ꯎꯄꯥꯏ ꯂꯩꯇꯅ ꯃꯊꯟꯇ ꯆꯦꯟꯈ꯭ꯔꯦ꯫ ꯎꯊ꯭ꯔꯦꯠꯅꯁꯨ ꯑꯁꯦꯡꯕꯁꯤꯡꯁꯤ ꯑꯦꯂꯥꯏꯁꯕꯔꯤꯗ ꯆꯠꯇꯨꯅ ꯀꯤꯡ ꯑꯦꯗꯋꯥꯔꯗ ꯑꯃꯗꯤ ꯃꯥꯔꯁꯤꯌꯥꯒꯤ ꯂꯩꯔꯤꯕ ꯑꯦꯜꯗꯔꯃꯦꯟꯁꯤꯡꯗ ꯍꯥꯏꯗꯣꯛꯅꯕꯒꯤꯗꯃꯛ ꯆꯠꯅꯕ ꯊꯧꯔꯥꯡ ꯇꯧꯈ꯭ꯔꯒ, ꯃꯁꯥ ꯉꯝꯗꯅ ꯂꯩꯔꯤꯕ ꯔꯥꯅꯤ ꯑꯦꯊꯦꯜꯕ꯭ꯂꯦꯠꯀꯤ ꯃꯆꯥꯅꯨꯄꯤ ꯑꯦꯜꯐꯤꯟꯕꯨꯅ ꯏꯗꯤꯠꯀ ꯑꯣꯁꯕꯥꯠꯀꯗ ꯁꯤꯟꯅꯗꯨꯅ ꯊꯝꯃꯝꯂꯕꯅꯤ꯫ ꯑꯗꯨꯒ ꯁꯤꯗ꯭ꯔꯤꯛꯀ ꯃꯆꯥꯅꯨꯄꯥ ꯎꯊ꯭ꯔꯦꯠꯀꯅ ꯔꯥꯅꯤ ꯑꯦꯊꯦꯜꯕ꯭ꯂꯦꯠꯄꯨ ꯊꯤꯔꯨꯅꯕ ꯌꯥꯊꯪ ꯄꯤꯈ꯭ꯔꯕꯅꯤ꯫ ꯃꯁꯤꯒꯤ ꯃꯈꯥ ꯑꯦꯄꯤꯁꯣꯗ 48 ꯑꯁꯤꯅ ꯀꯝꯗꯧꯕꯒꯦ ꯍꯥꯏꯕꯗꯨ ꯃꯌꯥꯝ ꯄꯨꯟꯅ ꯌꯦꯡꯃꯤꯟꯅꯔꯁꯤ꯫ ꯍꯧꯖꯤꯛ ꯑꯦꯄꯤꯁꯣꯗꯁꯤꯒꯤ ꯑꯍꯥꯟꯕ ꯁꯤꯟꯁꯤꯗ ꯂꯩꯈꯤꯗ꯭ꯔꯕ ꯃꯥꯔꯁꯤꯌꯥꯒꯤ ꯀꯤꯡ ꯑꯦꯊꯦꯜꯔꯦꯠꯀꯤ ꯑꯁꯤꯕ ꯍꯛꯆꯥꯡꯁꯤ ꯂꯥꯏꯄꯨꯁꯤꯡꯅ ꯁꯤꯇꯤꯁꯤꯗ ꯀꯣꯏꯄꯨ ꯄꯨꯗꯨꯅ ꯊꯧꯔꯝ ꯑꯃ ꯄꯥꯡꯊꯣꯛꯇꯨꯅ ꯂꯩꯔꯤ꯫ ꯃꯁꯤꯗ ꯄ꯭ꯔꯖꯥ ꯃꯌꯥꯝꯁꯤꯅ ꯂꯩꯈꯤꯗ꯭ꯔꯕ ꯃꯈꯣꯏꯒꯤ ꯅꯤꯡꯊꯧ ꯑꯦꯊꯦꯜꯔꯦꯠꯄꯨ ꯅꯪꯒꯤ ꯍꯥꯛꯇꯛꯇ ꯂꯩꯕꯥꯛ ꯑꯁꯤ ꯃꯥꯡ ꯇꯥꯛꯂꯕꯅꯤ ꯍꯥꯏꯗꯨꯅ ꯊꯤꯅ ꯊꯤꯅ ꯆꯩꯗꯨꯅ ꯃꯇꯤꯟ ꯁꯤꯠꯅꯕꯁꯨ ꯌꯥꯎꯔꯤ꯫ ꯁꯣꯝꯗꯅ ꯐꯥꯗꯔ ꯄꯤꯌꯥꯔꯂꯤꯡ ꯃꯐꯝꯁꯤꯗ ꯍꯧꯖꯤꯛ ꯎꯊ꯭ꯔꯦꯠ ꯂꯥꯛꯄꯒꯤ ꯄꯥꯎ ꯇꯥꯕꯗꯒꯤ ꯃꯅꯤꯡ ꯊꯪꯕ ꯁꯔꯨꯛꯇ ꯂꯩꯔꯤꯕ ꯊꯣꯡꯁꯤ ꯍꯥꯡꯗꯣꯔꯛꯂꯤ꯫ ꯃꯁꯤꯗ ꯎꯊ꯭ꯔꯦꯠ, ꯐꯦꯅꯟ, ꯃꯆꯥꯅꯨꯄꯤ ꯁ꯭ꯋꯦꯔꯥ ꯑꯃꯗꯤ ꯑꯦꯊꯦꯜꯁꯇꯦꯟ ꯃꯈꯣꯏ ꯃꯔꯤꯁꯨ ꯆꯦꯟꯁꯤꯜꯂꯛꯂꯤ꯫ ꯐꯥꯗꯔ ꯄꯤꯌꯥꯔꯂꯤꯡꯁꯨ ꯌꯥꯝ ꯄꯥꯈꯠꯅ ꯑꯗꯨꯃꯛ ꯎꯊ꯭ꯔꯦꯠꯇ ꯍꯥꯏꯔꯤ, "ꯑꯩꯁꯤ ꯅꯣꯡꯃꯗꯤ ꯁꯣꯏꯗꯅ ꯅꯪꯒꯤ ꯃꯇꯦꯡ ꯄꯥꯡꯕ꯭ꯔꯥ ꯍꯥꯏꯕꯕꯨ ꯊꯋꯥꯏ ꯃꯥꯡꯒꯗꯧꯔꯤꯕꯅꯤ꯫" ꯎꯊ꯭ꯔꯦꯠꯅ ꯑꯃꯨꯛ ꯐꯥꯗꯔ ꯄꯤꯌꯥꯔꯂꯤꯡꯗ ꯃꯆꯥꯅꯨꯄꯤ ꯁ꯭ꯋꯦꯔꯥꯒ ꯑꯦꯊꯦꯜꯁꯇꯦꯟꯒꯁꯤ ꯑꯔꯣꯟꯕ ꯖꯒꯥ ꯑꯃꯗ ꯊꯝꯅꯕ ꯁꯤꯟꯅꯈ꯭ꯔꯦ꯫ ꯑꯗꯨꯒ ꯐꯦꯅꯟ ꯃꯈꯣꯏ ꯑꯅꯤꯅ ꯃꯌꯥꯝ ꯇꯤꯜꯂꯤꯕ ꯃꯥꯏꯀꯩ ꯑꯁꯣꯝꯗ ꯂꯥꯛꯂꯤ꯫ ꯃꯁꯤꯗ ꯐꯦꯅꯟꯅꯁꯨ ꯎꯊ꯭ꯔꯦꯠꯇ ꯍꯥꯏꯔꯤ, "ꯂꯣꯔꯗ, ꯅꯪꯒꯤ ꯃꯥꯏꯊꯣꯡꯗꯨ ꯎꯕꯗ ꯑꯩꯅ ꯈꯪꯉꯦ, ꯉꯁꯤꯗꯤ ꯅꯉꯣꯟꯗ ꯇꯧꯒꯗꯕ ꯄ꯭ꯂꯥꯟ ꯑꯃꯠꯇ ꯂꯩꯇꯦ ꯍꯥꯏꯕꯁꯤ꯫" ꯇꯁꯦꯡꯕꯗꯤ ꯎꯊ꯭ꯔꯦꯠꯁꯨ ꯍꯧꯖꯤꯛ ꯃꯐꯝꯁꯤꯗ ꯃꯥꯅ ꯄꯥꯡꯊꯣꯛꯀꯗꯕ ꯄ꯭ꯂꯥꯟ ꯑꯃꯠꯇ ꯇꯧꯗ꯭ꯔꯤ꯫ ꯃꯥ ꯍꯧꯖꯤꯛ ꯀꯨꯞꯅ ꯈꯜꯂꯤꯕꯅꯤ꯫ ꯁꯣꯝꯗ ꯊꯧꯔꯝꯁꯤ ꯌꯥꯎꯔꯤꯕ ꯀꯤꯡ ꯑꯦꯗꯋꯥꯔꯗꯇ ꯁꯦꯟꯗ꯭ꯔꯤꯛ ꯀꯧꯕ ꯃꯥꯒꯤ ꯂꯥꯟꯃꯤꯁꯤ ꯂꯥꯛꯇꯨꯅ ꯍꯥꯏꯔꯤ, ꯃꯐꯝꯁꯤꯗ ꯑꯦꯜꯗꯔꯃꯦꯟꯁꯤꯡꯅ ꯆꯤꯟꯖꯥꯛꯁꯤꯡ ꯂꯣꯏꯅ ꯁ꯭ꯇꯣꯛ ꯇꯧꯁꯟꯗꯨꯅ ꯊꯝꯈꯤꯕ ꯑꯃꯗꯤ ꯀꯤꯡ ꯑꯦꯗꯋꯥꯔꯗꯇ ꯍꯥꯏꯔꯝꯗꯕꯤ ꯋꯤꯇꯟꯒꯤ ꯃꯤꯐꯝ ꯑꯗꯨ ꯐꯝꯈꯤꯗꯧꯔꯦ ꯍꯥꯏꯗꯨꯅ, ꯍꯥꯏꯕꯗꯤ ꯃꯥꯔꯁꯤꯌꯥꯒꯤ ꯂꯩꯔꯤꯕ ꯑꯦꯜꯗꯔꯃꯦꯟꯁꯤꯡꯒꯤ ꯑꯄꯨꯟꯕ ꯃꯤꯐꯝ ꯑꯗꯨ ꯐꯝꯈꯤꯗꯧꯔꯦ ꯍꯥꯏꯕꯅꯤ꯫ ꯄꯥꯎꯁꯤꯗ ꯑꯦꯗꯋꯥꯔꯗꯁꯨ ꯁꯥꯎꯅꯤꯡꯕ ꯐꯥꯎꯔꯤ꯫ ꯁꯣꯝꯗꯁꯨ ꯐꯦꯅꯟꯅ ꯎꯊ꯭ꯔꯦꯠꯇ ꯍꯪꯂꯤ, ꯃꯐꯝꯁꯤꯗ ꯑꯣꯏꯔꯛꯀꯗꯕ ꯐꯤꯕꯝꯁꯤ ꯀꯔꯤꯅꯣ ꯍꯥꯏꯗꯨꯅ꯫ ꯎꯊ꯭ꯔꯦꯠ ꯑꯃꯨꯛ ꯍꯥꯏꯔꯤ, ꯍꯥꯠꯅ ꯁꯨꯅꯕ, ꯂꯟꯊꯨꯝ ꯃꯨꯟꯅꯕ, ꯐꯝ ꯃꯨꯟꯅꯕ, ꯃꯥꯒꯤ ꯃꯥꯒꯤ ꯑꯄꯥꯝꯕ ꯄꯪꯇꯧꯗ ꯇꯧꯅꯔꯛꯀꯗꯧꯔꯤꯕꯅꯤ ꯍꯥꯏꯔꯤ꯫ ꯐꯦꯅꯟ ꯑꯃꯨꯛ ꯍꯥꯏꯔꯤ, "ꯑꯗꯨ ꯑꯣꯏꯔꯕꯗꯤ ꯀꯔꯤꯒꯨꯝꯕ ꯃꯈꯣꯏꯅ ꯂꯣꯔꯗꯄꯨ ꯍꯥꯠꯅꯕ ꯇꯧꯔꯛꯂꯕꯗꯤ ꯑꯩ ꯀꯩꯗꯧꯒꯅꯤ? ꯑꯩꯅ ꯇꯧꯒꯗꯕ ꯊꯕꯛꯇꯨ ꯍꯥꯏꯕꯤꯔꯝꯃꯨ" ꯍꯥꯏꯔꯤ꯫ ꯃꯁꯤꯗꯒꯤ ꯎꯊ꯭ꯔꯦꯠꯅ, "ꯃꯈꯣꯏꯅ ꯑꯩꯕꯨ ꯍꯥꯠꯄ ꯉꯝꯃꯣꯏ, ꯃꯔꯝꯗꯤ ꯃꯈꯣꯏꯅ ꯍꯧꯖꯤꯛ ꯍꯧꯖꯤꯛ ꯄꯥꯝꯂꯤꯕ ꯃꯥꯔꯁꯤꯌꯥꯒꯤ ꯔꯥꯖꯀꯨꯃꯥꯔꯤ ꯑꯦꯜꯐꯤꯟ ꯑꯩꯒꯤ ꯈꯨꯠꯇ ꯂꯩ꯫ ꯑꯩ ꯆꯪꯂꯒ ꯋꯥꯔꯤ ꯁꯥꯟꯅꯔꯨꯒꯅꯤ" ꯍꯥꯏꯈ꯭ꯔꯦ꯫ ꯃꯁꯤꯗꯒꯤ ꯁꯤꯟꯁꯤ ꯍꯣꯡꯈꯤꯗꯨꯅ ꯍꯧꯖꯤꯛ ꯃꯥꯔꯁꯤꯌꯥꯒꯤ ꯑꯦꯜꯗꯔꯃꯦꯟꯁꯤꯡꯒꯤ ꯋꯤꯇꯟ ꯍꯥꯏꯔꯤꯕ ꯃꯤꯐꯝꯁꯤ ꯐꯝꯗꯨꯅ ꯂꯩꯔꯝꯂꯤ꯫ ꯃꯁꯤꯗ ꯍꯧꯖꯤꯛꯁꯨ ꯕꯞꯒ꯭ꯔꯦꯠꯀ ꯂꯦꯔꯤꯀꯥꯒꯁꯤ ꯄꯪꯈꯠꯇ ꯈꯠꯅꯗꯨꯅ ꯂꯩꯔꯤ꯫ ꯕꯞꯒ꯭ꯔꯦꯠꯅ ꯉꯥꯡꯂꯤꯕꯁꯤꯅ ꯀꯤꯡ ꯑꯦꯗꯋꯥꯔꯗꯀꯤ ꯃꯥꯌꯣꯛꯇꯅꯤ, ꯑꯗꯨꯒ ꯂꯦꯔꯤꯀꯥꯅ ꯑꯦꯗꯋꯥꯔꯗꯀꯤ ꯁꯄꯣꯔꯠ ꯇꯧꯗꯨꯅ ꯈꯔ ꯈꯔ ꯉꯥꯡꯂꯤ꯫ ꯃꯈꯣꯏꯅꯤꯁꯤ ꯍꯧꯖꯤꯛ ꯍꯨꯒꯠꯅꯗꯨꯅ ꯃꯔꯩ ꯀꯟꯅ ꯌꯦꯠꯅꯔꯤꯉꯩ ꯀꯤꯡ ꯑꯦꯗꯋꯥꯔꯗ ꯃꯐꯝꯁꯤꯗ ꯆꯪꯁꯤꯜꯂꯛꯂꯤ꯫ ꯃꯁꯤꯗ ꯃꯌꯥꯝꯁꯤ ꯇꯨꯃꯤꯟ ꯇꯨꯃꯤꯟ ꯂꯩꯅꯔꯤ꯫ ꯕꯞꯒ꯭ꯔꯦꯠꯅ ꯍꯥꯏꯔꯛꯂꯤ, "ꯋꯤꯇꯟꯒꯤ ꯃꯤꯐꯝꯁꯤꯗ ꯃꯥꯔꯁꯤꯌꯥꯟ ꯅꯠꯇꯕ ꯑꯇꯣꯞꯄ ꯌꯥꯎꯕ ꯌꯥꯗꯦ꯫ ꯀꯤꯡ ꯑꯦꯗꯋꯥꯔꯗꯁꯨ ꯑꯩꯒꯤ ꯏꯃꯥꯁꯨ ꯃꯥꯔꯁꯤꯌꯥꯟ ꯅꯤꯉꯣꯜꯅꯤ, ꯑꯗꯨꯅ ꯑꯩꯉꯣꯟꯗꯁꯨ ꯃꯥꯔꯁꯤꯌꯥꯟꯒꯤ ꯏ ꯇꯪꯈꯥꯏ ꯑꯃꯗꯤ ꯆꯦꯜꯂꯤ꯫ ꯅꯈꯣꯏꯗ ꯑꯩꯅ ꯌꯦꯠꯀꯦ ꯍꯥꯏꯗꯨꯅ ꯂꯥꯛꯄ ꯅꯠꯇꯦ, ꯅꯣꯏꯅ ꯉꯥꯡꯅꯔꯤꯕꯗꯨ ꯇꯥꯒꯦ ꯍꯥꯏꯗꯨꯅ ꯂꯥꯛꯄꯅꯤ" ꯍꯥꯏꯔꯒ ꯐꯝꯊꯗꯨꯅ ꯂꯩꯈ꯭ꯔꯦ꯫ ꯃꯁꯤꯗ ꯕꯞꯒ꯭ꯔꯦꯠꯅ ꯀꯤꯡ ꯑꯦꯗꯋꯥꯔꯗꯇ ꯑꯣꯟꯁꯤꯜꯂꯛꯇꯨꯅ ꯃꯥꯔꯁꯤꯌꯥꯁꯤꯗ ꯍꯧꯖꯤꯛ ꯊꯣꯛꯏꯕ ꯄ꯭ꯔꯣꯕ꯭ꯂꯦꯝꯁꯤꯡꯁꯤ ꯑꯗꯣꯝꯅ ꯊꯣꯛꯍꯟꯕꯅꯤ ꯍꯥꯏꯗꯨꯅ ꯂꯣꯏꯅ ꯇꯥꯏꯅꯔꯛꯂꯤ꯫ ꯃꯁꯤꯗ ꯀꯤꯡ ꯑꯦꯗꯋꯥꯔꯗꯁꯨ ꯁꯥꯎꯕꯗꯒꯤ ꯍꯧꯒꯠꯂꯛꯂꯤ꯫ ꯑꯦꯊꯦꯂꯦꯝꯅ ꯑꯃꯨꯛ ꯕꯞꯒ꯭ꯔꯦꯠꯇ ꯂꯥꯎꯔꯛꯂꯤ, "ꯃꯐꯝꯁꯤꯗ ꯍꯧꯖꯤꯛ ꯄ꯭ꯔꯖꯥ ꯃꯌꯥꯝ ꯑꯃ ꯆꯔꯥ ꯍꯦꯜꯂꯤꯕꯁꯤꯗꯤ ꯅꯪꯅ ꯆꯤꯟꯖꯥꯛ ꯄꯩꯁꯟꯗꯨꯅ ꯊꯝꯕꯗꯒꯤ ꯊꯣꯛꯄꯅꯤ ꯕꯞꯒ꯭ꯔꯦꯠ꯫ ꯃꯁꯤꯕꯨ ꯑꯩꯈꯣꯏꯒꯤ ꯀꯤꯡꯗ ꯇꯥꯏꯅꯕ ꯌꯥꯕ꯭ꯔꯥ?" ꯍꯥꯏꯗꯨꯅ ꯍꯪꯂꯤ꯫ ꯕꯞꯒ꯭ꯔꯦꯠꯅ ꯈꯨꯝꯃꯛꯂꯤ, "ꯑꯩꯅ ꯃꯗꯨ ꯇꯧꯔꯤꯕꯗꯨꯗꯤ ꯅꯈꯣꯏ ꯋꯦꯁꯦꯛꯁꯀꯤ ꯂꯥꯟꯃꯤꯁꯤꯡꯅ ꯃꯐꯝꯁꯤꯗ ꯅꯩꯁꯟꯗꯨꯅ ꯂꯩꯔꯒ ꯆꯤꯟꯖꯥꯛꯁꯤꯡ ꯑꯗꯨ ꯂꯣꯏꯅ ꯆꯥꯊꯣꯛꯈꯤꯗꯧꯔꯦ꯫ ꯃꯗꯨ ꯊꯤꯡꯅꯕꯒꯤꯗꯃꯛ ꯇꯧꯕꯅꯤ꯫ ꯃꯁꯤ ꯑꯩꯈꯣꯏ ꯑꯦꯜꯗꯔꯃꯦꯟꯁꯤꯡꯒꯤ ꯇꯧꯐꯝ ꯊꯣꯛꯄꯅꯤ" ꯍꯥꯏꯔꯤ꯫ ꯍꯧꯖꯤꯛ ꯃꯐꯝꯁꯤꯗ ꯈꯠꯅꯔꯤꯕꯁꯤꯡꯁꯤ ꯎꯆꯤꯠꯁꯨ ꯉꯁꯥꯏꯗꯒꯤ ꯅꯥꯀꯟꯗ ꯃꯔꯨꯝ ꯑꯃꯗ ꯇꯥꯔꯒ ꯂꯩꯔꯤꯕꯅꯤ꯫ ꯃꯁꯤꯗꯒꯤ ꯃꯍꯥꯛ ꯆꯪꯁꯤꯜꯂꯛꯇꯨꯅ ꯂꯥꯡꯅꯔꯤꯕꯁꯤꯡꯁꯤ ꯂꯦꯞꯅꯕ ꯍꯥꯏꯔꯤ꯫ ꯑꯦꯗꯋꯥꯔꯗꯅ ꯑꯃꯨꯛ ꯍꯥꯏꯖꯤꯜꯂꯛꯂꯤ, "ꯌꯦꯡꯕꯤꯌꯨ ꯃꯌꯥꯝ, ꯍꯧꯖꯤꯛꯇꯤ ꯂꯨꯠ ꯇꯧꯕ, ꯃꯤꯐꯥ ꯃꯤꯄꯨꯟ ꯇꯧꯕ ꯅꯤꯄꯥꯁꯤ ꯑꯃꯨꯛ ꯍꯜꯂꯛꯂꯦ꯫" ꯎꯆꯤꯠꯅ ꯃꯌꯥꯝꯁꯤꯗ ꯍꯥꯏꯔꯤ, "ꯑꯩꯅ ꯍꯧꯖꯤꯛ ꯅꯈꯣꯏꯒꯤ ꯃꯥꯔꯁꯤꯌꯥꯁꯤꯗ ꯈꯠꯅ ꯆꯩꯅꯕ, ꯅꯤꯡꯉꯥꯏ ꯁꯪꯗꯥꯅꯕ ꯀꯌꯥ ꯑꯃ ꯎꯔꯦ꯫ ꯑꯗꯨꯅ ꯑꯩꯁꯨ ꯖꯒꯥꯁꯤꯗ ꯋꯥ ꯉꯥꯡꯕꯒꯤ ꯇꯥꯟꯖꯥ ꯑꯃꯗꯤ ꯄꯤꯌꯨ" ꯍꯥꯏꯔꯤ꯫ ꯑꯦꯗꯋꯥꯔꯗꯀꯤ ꯂꯥꯟꯃꯤꯁꯤꯡꯁꯤꯅꯁꯨ ꯎꯆꯤꯠ ꯎꯕꯗ ꯐꯥꯅꯕ ꯆꯪꯁꯤꯜꯂꯛꯄꯗ ꯑꯦꯗꯋꯥꯔꯗꯅ ꯊꯤꯡꯈ꯭ꯔꯦ꯫ ꯎꯆꯤꯠꯅ ꯃꯈꯥ ꯇꯥꯅ ꯍꯥꯏꯔꯛꯂꯤ, "ꯃꯌꯥꯝꯁꯤꯒꯤ ꯃꯔꯛꯇ ꯑꯩꯕꯨ ꯁꯛ ꯈꯪꯉꯝꯗꯕ ꯌꯥꯎꯔꯝꯕꯁꯨ ꯌꯥꯏ꯫ ꯑꯩꯒꯤ ꯏꯃꯤꯡ ꯎꯆꯤꯠ, ꯅꯈꯣꯏꯒꯤ ꯔꯥꯅꯤ ꯑꯦꯊꯦꯜꯐ꯭ꯂꯦꯠꯀ ꯂꯣꯏꯅꯅ ꯍꯟꯗꯛꯇ ꯇꯦꯇꯟ ꯍꯣꯜꯒꯤ ꯂꯥꯟꯐꯝꯗꯨꯗ ꯚꯥꯏꯀꯤꯡꯁꯤꯡꯕꯨ ꯃꯥꯏꯊꯤꯕ ꯄꯤꯈ꯭ꯔꯤꯕꯗꯨ ꯑꯩꯅꯤ꯫ ꯑꯗꯨꯅ ꯑꯩ ꯃꯐꯝꯁꯤꯗ ꯋꯥ ꯉꯥꯡꯕꯒꯤ ꯅꯈꯣꯏꯅ ꯇꯥꯟꯖꯥ ꯑꯃ ꯄꯤꯒꯅꯤ ꯍꯥꯏꯕ ꯅꯈꯣꯏꯗꯒꯤ ꯊꯥꯖꯕ ꯊꯝꯂꯤ꯫" ꯍꯧꯖꯤꯛ ꯃꯌꯥꯝꯁꯤꯁꯨ ꯇꯨꯃꯤꯟ ꯇꯨꯃꯤꯟ ꯂꯩꯅꯈ꯭ꯔꯦ꯫ ꯃꯁꯤꯗꯒꯤ ꯎꯆꯤꯠꯅ ꯁꯦꯅꯥꯄꯇꯤ ꯑꯥꯔꯠꯋꯥꯜꯅ ꯑꯦꯊꯦꯜꯔꯦꯠꯄꯨ ꯍꯥꯠꯈꯤꯕ, ꯃꯥꯅ ꯃꯔꯝ ꯑꯣꯏꯔꯒ ꯄꯥꯎ ꯊꯦꯡꯊꯍꯟꯗꯨꯅ ꯃꯥꯔꯁꯤꯌꯥꯕꯨ ꯈꯨꯗꯣꯡꯊꯤꯕꯗ ꯇꯥꯍꯟꯈꯤꯕ ꯈꯨꯗꯤꯡꯃꯛꯁꯤ ꯂꯣꯏꯅ ꯍꯥꯏꯗꯣꯔꯛꯂꯤ꯫ ꯑꯗꯨꯕꯨ ꯑꯍꯥꯟꯕꯗꯗꯤ ꯃꯌꯥꯝꯁꯤꯅ ꯎꯆꯤꯠꯀꯤ ꯋꯥꯐꯝꯁꯤ ꯊꯥꯖꯗꯦ꯫ ꯑꯔꯣꯏꯕꯗ ꯎꯆꯤꯠꯅ ꯁꯦꯅꯥꯄꯇꯤ ꯑꯥꯔꯠꯋꯥꯜꯅ ꯄꯥꯏꯔꯝꯕ ꯂꯩꯈꯤꯗ꯭ꯔꯕ ꯀꯤꯡ ꯑꯦꯊꯦꯜꯔꯦꯠꯀꯤ ꯈꯨꯗꯣꯞ ꯑꯁꯤ ꯄꯨꯊꯣꯛꯇꯨꯅ ꯃꯌꯥꯝꯁꯤꯗ ꯑꯁꯦꯡꯕ ꯋꯥꯐꯝꯗꯨ ꯂꯣꯏꯅ ꯍꯥꯏꯗꯣꯛꯈ꯭ꯔꯦ꯫ ꯑꯥꯔꯠꯋꯥꯜꯁꯨ ꯃꯥꯔꯁꯤꯌꯥꯁꯤꯗꯒꯤ ꯆꯦꯟꯈ꯭ꯔꯕꯅꯤ ꯍꯥꯏꯕ ꯋꯥꯐꯝꯁꯤ ꯇꯝꯂꯤ꯫ ꯃꯁꯤꯗꯒꯤ ꯁꯤꯟꯁꯤ ꯑꯦꯗꯤꯠ ꯍꯣꯏꯒꯤ ꯁꯤꯟꯗ ꯑꯃꯨꯛ ꯂꯥꯛꯈ꯭ꯔꯦ꯫ ꯍꯧꯖꯤꯛ ꯑꯦꯗꯤꯠꯅ ꯍꯤꯗꯥꯛ ꯑꯃ ꯁꯦꯝꯗꯨꯅ ꯍꯧꯖꯤꯛ ꯅꯥꯗꯨꯅ ꯂꯩꯔꯤꯕ ꯑꯦꯜꯐ꯭ꯋꯤꯟꯗ ꯄꯤꯊꯛꯅꯕ ꯄꯨꯁꯤꯜꯂꯛꯂꯤ꯫ ꯑꯗꯨꯕꯨ ꯍꯤꯗꯥꯛꯁꯤ ꯍꯁꯕꯦꯟꯅ ꯃꯁꯛ ꯈꯪꯕꯗꯒꯤ ꯏꯗꯤꯠ, ꯅꯪꯒꯤ ꯍꯤꯗꯥꯛꯇꯨꯗꯤ ꯄꯣꯏꯖꯟꯒꯨꯝꯕꯅꯤ, ꯃꯤ ꯁꯤꯕ ꯌꯥꯕ ꯍꯤꯗꯥꯛꯅꯤ ꯍꯥꯏꯔꯤ꯫ ꯏꯗꯤꯠꯅ ꯑꯃꯨꯛ ꯍꯥꯏꯔꯤ, ꯀꯔꯤꯒꯨꯝꯕ ꯀꯥꯟꯗ ꯄꯣꯏꯖꯟꯁꯨ ꯍꯤꯗꯥꯛ ꯑꯣꯏꯅ ꯁꯤꯖꯤꯟꯅꯕ ꯌꯥꯏ꯫ ꯍꯧꯖꯤꯛ ꯑꯦꯜꯐꯤꯟꯒꯤ ꯃꯁꯥ ꯑꯁꯤ, ꯍꯧꯖꯤꯛ ꯑꯦꯜꯐꯤꯟꯒꯤ ꯑꯅꯥꯕꯁꯤ ꯁꯨꯝ ꯍꯦꯟꯖꯜꯂꯛꯂꯤ꯫ ꯀꯔꯤꯒꯨꯝꯕ ꯃꯥꯅ ꯐꯠꯇ ꯅꯨꯡꯗ ꯊꯣꯛꯈ꯭ꯔꯕꯗꯤ ꯑꯩꯈꯣꯏꯅꯤꯗ ꯗꯁꯥ ꯇꯥꯒꯗꯧꯔꯤꯕꯅꯤ꯫ ꯑꯉꯥꯡꯁꯤ ꯁꯤꯕꯒꯤ ꯃꯔꯥꯜ ꯈꯨꯗꯤꯡꯃꯛ ꯏꯕꯥꯅꯤꯗ ꯇꯥꯒꯗꯧꯔꯤꯕꯅꯤ꯫ ꯑꯗꯨꯅ ꯑꯉꯥꯡꯁꯤꯕꯨ ꯐꯅꯕ ꯑꯦꯅꯤ ꯎꯄꯥꯏ ꯇꯧꯗꯕ ꯌꯥꯗꯦ ꯍꯥꯏꯗꯨꯅ ꯍꯤꯗꯥꯛꯁꯤ ꯑꯦꯗꯤꯠ ꯃꯁꯥꯃꯛꯅ ꯍꯥꯟꯅ ꯊꯛꯈ꯭ꯔꯦ꯫ ꯑꯗꯨꯒ ꯑꯣꯖꯕꯠꯇ ꯃꯈꯥ ꯇꯥꯅ ꯍꯥꯏꯔꯤ, ꯅꯪꯅ ꯑꯩꯕꯨ ꯊꯥꯖꯗ꯭ꯔꯤꯕꯗꯨ ꯍꯧꯖꯤꯛꯇꯤ ꯊꯥꯖꯔꯕ ꯅꯠꯇ꯭ꯔꯥ? ꯍꯧꯖꯤꯛꯇꯤ ꯑꯦꯜꯐꯤꯟꯒ ꯏꯕꯥꯅꯤꯁꯤ ꯂꯝꯕꯤ ꯑꯃꯗ ꯆꯠꯄ ꯍꯤ ꯑꯃꯠꯇꯗ ꯇꯣꯡꯃꯤꯟꯅꯕꯒ ꯆꯞ ꯃꯥꯟꯅꯔꯕꯅꯤ꯫ ꯁꯤꯔꯁꯨ ꯄꯨꯟꯅ ꯁꯤꯔꯒꯅꯤ, ꯍꯤꯡꯂꯕꯁꯨ ꯄꯨꯟꯅ ꯍꯤꯡꯂꯒꯅꯤ ꯍꯥꯏꯗꯨꯅ ꯍꯤꯗꯥꯛꯁꯤ ꯑꯉꯥꯡꯁꯤꯗꯁꯨ ꯄꯤꯊꯛꯈ꯭ꯔꯦ꯫ ꯃꯁꯤꯗꯒꯤ ꯁꯤꯟꯁꯤ ꯑꯦꯂꯥꯏꯁꯕꯔꯤꯔꯣꯝꯗ ꯑꯃꯨꯛ ꯂꯥꯛꯈ꯭ꯔꯦ꯫ ꯍꯧꯖꯤꯛ ꯀꯤꯡ ꯑꯦꯗꯋꯥꯔꯗꯅ ꯎꯇ꯭ꯔꯤꯠꯄꯨ ꯀꯧꯁꯟꯗꯨꯅ ꯃꯆꯦ ꯑꯦꯊꯦꯜꯐ꯭ꯂꯦꯠꯀ ꯃꯆꯥꯅꯨꯄꯤ ꯑꯦꯜꯐꯤꯟꯒꯗꯨ ꯅꯪꯅ ꯀꯗꯥꯏꯗ ꯂꯣꯠꯁꯤꯟꯗꯨꯅ ꯊꯝꯂꯤꯕꯅꯣ ꯍꯥꯏꯗꯨꯅ ꯍꯪꯂꯤ꯫ ꯑꯗꯨꯕꯨ ꯋꯥꯐꯝꯁꯤ ꯎꯇ꯭ꯔꯤꯠꯅ ꯍꯥꯏꯗꯣꯛꯎ ꯍꯥꯏꯕ ꯌꯥꯗ꯭ꯔꯦ꯫ ꯃꯔꯝꯗꯤ ꯍꯧꯖꯤꯛꯁꯨ ꯀꯤꯡ ꯑꯦꯗꯋꯥꯔꯗꯅ ꯃꯥꯔꯁꯤꯌꯥꯒ ꯃꯔꯤ ꯇꯠꯅꯗꯅꯕꯒꯤꯗꯃꯛ ꯑꯉꯥꯡ ꯑꯗꯨꯕꯨ ꯀꯅꯥꯒꯨꯝꯕ ꯑꯃꯗ ꯊꯥꯖꯅꯕꯒꯤ ꯋꯥꯈꯜꯂꯣꯟꯁꯤ ꯍꯣꯡꯗꯣꯛꯇꯕꯗꯒꯤ꯫ ꯑꯦꯗꯋꯥꯔꯗꯅꯁꯨ ꯁꯥꯎꯅ ꯑꯗꯨꯃꯛ ꯃꯅꯥꯏꯁꯤꯡꯗ ꯎꯇ꯭ꯔꯤꯠꯄꯨ ꯐꯥꯖꯤꯜꯍꯟꯈ꯭ꯔꯦ꯫ ꯑꯗꯨꯒ ꯑꯦꯊꯦꯂꯦꯝꯗ ꯎꯇ꯭ꯔꯤꯠꯇ ꯋꯥꯍꯪ ꯄꯥꯍꯪ ꯇꯧꯗꯨꯅ ꯃꯆꯦ ꯑꯦꯊꯦꯜꯐ꯭ꯂꯦꯠꯀ ꯃꯆꯥꯅꯨꯄꯤ ꯑꯦꯜꯐꯤꯟꯒꯒꯤ ꯂꯩꯐꯝ ꯑꯗꯨ ꯈꯪꯗꯣꯛꯅꯕ ꯍꯣꯠꯅꯔꯨ ꯍꯥꯏꯗꯨꯅ ꯁꯤꯟꯅꯈ꯭ꯔꯦ꯫ ꯃꯊꯪꯒꯤ ꯁꯤꯟꯁꯤꯅ ꯋꯦꯜꯁ ꯂꯣꯝꯗ ꯑꯃꯨꯛ ꯂꯥꯛꯂꯤ꯫ ꯍꯧꯖꯤꯛ ꯃꯐꯝꯁꯤꯗ ꯀꯤꯡ ꯍꯥꯋꯜꯗꯤ ꯂꯥꯏ ꯈꯣꯏꯔꯝꯕ ꯑꯃ ꯆꯠꯊꯣꯛꯈꯤꯕꯗꯒꯤ ꯂꯩꯇꯦ꯫ ꯇꯧꯕꯇꯕꯨ ꯃꯐꯝꯁꯤ ꯍꯧꯖꯤꯛ ꯍꯧꯖꯤꯛꯀꯤ ꯑꯣꯏꯅ ꯃꯅꯥꯎꯅꯨꯄꯥꯁꯤꯅ ꯁꯥꯁꯟ ꯇꯧꯗꯨꯅ ꯂꯩꯔꯤꯕꯅꯤ꯫ ꯃꯁꯤꯗ ꯍꯧꯖꯤꯛ ꯚꯥꯏꯀꯤꯡꯁꯤꯡꯅ ꯃꯐꯝꯁꯤꯗ ꯂꯥꯟꯗꯥꯔꯛꯄꯗꯒꯤ ꯃꯌꯥꯝꯕ ꯀꯤꯡ ꯍꯥꯋꯜꯗ ꯄꯥꯎ ꯑꯁꯤ ꯍꯥꯏꯗꯣꯛꯀꯅꯨ ꯍꯥꯏꯗꯨꯅ ꯂꯥꯟꯃꯤꯁꯤꯡꯁꯤꯗ ꯃꯦꯜꯂꯤ꯫ ꯋꯥꯔꯤꯁꯤ ꯐꯥꯖꯤꯟꯗꯨꯅ ꯂꯩꯔꯤꯕ ꯕ꯭ꯔꯤꯗꯥꯅꯁꯨ ꯇꯥꯕꯗꯒꯤ ꯃꯅꯨꯡꯗꯒꯤ ꯅꯣꯛꯂꯨꯔꯦ꯫ ꯃꯁꯤꯗꯒꯤ ꯍꯥꯋꯜꯒꯤ ꯃꯅꯥꯎꯄꯥꯁꯤꯅ ꯕ꯭ꯔꯤꯗꯥꯗ ꯅꯪ ꯏꯁꯤꯡ ꯈꯧꯔꯥꯡꯂꯝꯒꯗꯕ ꯃꯥꯜꯂꯤ ꯍꯥꯏꯗꯨꯅ ꯏꯁꯤꯡ ꯈꯔ ꯍꯩꯊꯔꯛꯂꯤ꯫ ꯕ꯭ꯔꯤꯗꯥꯁꯨ ꯃꯌꯥ ꯀꯥꯊꯣꯛꯇꯨꯅ ꯊꯛꯅꯕ ꯍꯣꯠꯅꯔꯨꯕꯗ ꯃꯌꯥꯗ ꯎꯝꯕ ꯏꯁꯤꯡ ꯑꯣꯏꯅ ꯑꯣꯠꯁꯤꯜꯂꯛꯂꯤ꯫ ꯍꯧꯖꯤꯛ ꯕ꯭ꯔꯤꯗꯥ ꯍꯥꯋꯜꯒꯤ ꯃꯅꯥꯎꯄꯥꯁꯤꯅ ꯑꯣꯠ ꯅꯩꯗꯨꯅ ꯊꯝꯂꯤ꯫ ꯃꯉꯣꯟꯗ ꯄꯤꯖ ꯄꯤꯊꯛꯄ ꯑꯃꯠꯇ ꯇꯧꯗꯦ꯫ ꯁꯣꯝꯗ ꯑꯦꯂꯥꯏꯁꯕꯔꯤꯔꯣꯝꯗꯅ ꯕꯕꯒ꯭ꯔꯦꯠ ꯍꯥꯏꯔꯤꯕ ꯑꯦꯜꯗꯔꯃꯦꯟꯒꯤ ꯃꯦꯝꯕꯔꯁꯤꯅ ꯆꯥꯅꯕ ꯆꯤꯟꯖꯥꯛ ꯈꯔ ꯒꯣꯗꯥꯎꯟꯗ ꯄꯩꯁꯟꯗꯨꯅ ꯊꯝꯅꯕꯒꯤꯗꯃꯛ ꯄꯨꯗꯨꯅ ꯆꯪꯉꯛꯂꯤ꯫ ꯃꯁꯤꯕꯨ ꯂꯩꯔꯤꯕ ꯄ꯭ꯔꯖꯥ ꯃꯌꯥꯝꯁꯤꯅ ꯂꯥꯛꯅꯕ ꯍꯣꯠꯅꯔꯤ꯫ ꯑꯗꯨꯕꯨ ꯕꯕꯒ꯭ꯔꯦꯠꯅ ꯃꯌꯥꯝꯁꯤ ꯇꯥꯟꯊꯣꯛꯇꯨꯅ ꯍꯥꯏꯔꯤ, ꯍꯧꯖꯤꯛ ꯆꯤꯟꯖꯥꯛꯁꯤꯡꯁꯤ ꯒꯣꯗꯥꯎꯟꯗ ꯄꯨꯔꯤꯕꯅꯤ, ꯃꯔꯝꯗꯤ ꯑꯩꯈꯣꯏꯒꯤ ꯂꯝꯁꯤꯗ ꯅꯩꯁꯟꯗꯨꯅ ꯂꯩꯔꯤꯕ ꯋꯦꯁꯦꯛꯁꯀꯤ ꯂꯥꯟꯃꯤꯁꯤꯡꯁꯤꯅ ꯍꯨꯔꯥꯟꯈꯤꯗꯅꯕꯒꯤꯗꯃꯛ꯫ ꯀꯣꯟꯅ ꯇꯞꯅ ꯅꯈꯣꯏꯒꯤ ꯁꯔꯨꯛꯁꯨ ꯊꯨꯡꯒꯅꯤ ꯍꯥꯏꯔꯤ꯫ ꯇꯥꯟꯖꯥꯁꯤꯗ ꯁꯦꯟꯗ꯭ꯔꯤꯛ ꯍꯥꯏꯔꯤꯕ ꯋꯦꯁꯦꯛꯁꯀꯤ ꯂꯥꯟꯃꯤꯁꯤꯒ ꯃꯅꯥꯏ ꯈꯔꯒ ꯊꯣꯛꯂꯛꯇꯨꯅ ꯆꯤꯟꯖꯥꯛ ꯄꯨꯗꯨꯅ ꯆꯪꯉꯛꯂꯤꯕ ꯕꯕꯒ꯭ꯔꯦꯠꯄꯨ ꯊꯤꯡꯈ꯭ꯔꯦ꯫ ꯑꯗꯨꯒ ꯍꯥꯏꯔꯛꯂꯤ, ꯅꯪꯅ ꯄꯣꯔꯛꯏꯕ ꯆꯤꯟꯖꯥꯛꯁꯤ ꯄ꯭ꯔꯖꯥ ꯃꯌꯥꯝꯁꯤꯒꯤꯁꯨ ꯁꯔꯨꯛ ꯌꯥꯎꯔꯤꯕꯅꯤ, ꯃꯈꯣꯏꯗ ꯌꯦꯟꯊꯣꯛꯀꯗꯕꯅꯤ, ꯃꯁꯤ ꯀꯤꯡ ꯑꯦꯗꯋꯥꯔꯗꯀꯤ ꯌꯥꯊꯪꯅꯤ ꯍꯥꯏꯔꯛꯂꯤ꯫ ꯕꯕꯒ꯭ꯔꯦꯠꯅ ꯑꯃꯨꯛ ꯍꯥꯏꯔꯤ, ꯅꯈꯣꯏꯒꯤ ꯋꯦꯁꯦꯛꯁꯀꯤ ꯅꯤꯡꯊꯧꯗꯨꯅ ꯇꯧꯔꯤꯕꯗꯨ ꯇꯥꯠꯅꯤ, ꯃꯌꯥꯝꯅꯁꯨ ꯊꯥꯖꯕꯤꯒꯅꯨ, ꯃꯥꯅ ꯃꯥꯔꯁꯤꯌꯥꯒꯤ ꯄ꯭ꯔꯖꯥ ꯅꯈꯣꯏꯒꯤ ꯀꯔꯤꯝꯇ ꯈꯟꯕꯤꯕ ꯅꯠꯇꯦ ꯍꯥꯏꯔꯤ꯫ ꯃꯁꯤꯗꯒꯤ ꯁꯦꯟꯗ꯭ꯔꯤꯛꯅ ꯕꯕꯒ꯭ꯔꯦꯠꯁꯤ ꯒꯂꯥ ꯄꯥꯏꯗꯨꯅ ꯏꯟꯊꯣꯛꯈ꯭ꯔꯦ꯫ ꯑꯗꯨꯒ ꯆꯤꯟꯖꯥꯛꯁꯤꯡꯁꯤ ꯃꯥꯅ ꯑꯣꯏꯅ ꯄꯨꯗꯨꯅ ꯆꯪꯈ꯭ꯔꯦ꯫ ꯕꯧꯒ꯭ꯔꯦꯠꯁꯨ ꯎꯄꯥꯏ ꯂꯩꯇꯅ ꯁꯥꯎꯅ ꯂꯩꯍꯧꯔꯤ꯫ ꯁꯣꯝꯗꯅ ꯂꯝꯕꯤ ꯑꯃꯗ ꯔꯥꯅꯤ ꯑꯦꯊꯦꯜꯐ꯭ꯂꯦꯠ ꯑꯃꯗꯤ ꯑꯦꯜꯍꯥꯝ ꯎꯇ꯭ꯔꯤꯠ ꯍꯣꯏꯕꯨ ꯊꯤꯕ ꯑꯣꯏꯅ ꯆꯦꯁꯇꯔꯒꯤ ꯃꯥꯏꯀꯩ ꯇꯝꯅ ꯂꯥꯛꯂꯤ꯫ ꯑꯗꯨꯕꯨ ꯍꯧꯖꯤꯛ ꯃꯈꯣꯏꯒꯤ ꯃꯇꯨꯡꯗ ꯁꯒꯣꯜ ꯈꯣꯡꯕꯒꯤ ꯃꯈꯣꯟ ꯈꯔ ꯇꯥꯕꯗꯒꯤ ꯃꯈꯣꯏꯅ ꯁꯤ ꯃꯥꯔꯁꯤꯌꯥꯒꯤ ꯂꯥꯟꯃꯤꯁꯤꯡꯅ ꯇꯥꯟꯅꯔꯦ ꯈꯟꯕꯗꯒꯤ ꯎꯃꯪꯂꯣꯝꯗ ꯍꯥꯏꯒꯠꯇꯅ ꯊꯧꯖꯤꯟꯈ꯭ꯔꯦ꯫ ꯇꯨꯡꯗ ꯂꯥꯛꯏꯕ ꯃꯤꯑꯣꯏꯁꯤꯅꯁꯨ ꯃꯈꯣꯏꯅꯤꯕꯨ ꯌꯥꯝ ꯀꯟꯅ ꯇꯥꯟꯅꯔꯛꯂꯤ꯫ ꯃꯁꯤꯒꯤ ꯑꯦꯜꯍꯥꯝꯒꯤ ꯄ꯭ꯂꯥꯟꯗꯒꯤ ꯃꯈꯣꯏꯅꯤꯅ ꯇꯣꯡꯂꯤꯕ ꯁꯒꯣꯜꯁꯤꯡꯁꯤ ꯊꯥꯗꯣꯛꯈ꯭ꯔꯒ ꯖꯒꯥ ꯑꯃꯗ ꯊꯩꯗꯣꯛꯂꯒ ꯂꯣꯠꯇꯨꯅ ꯂꯩꯈ꯭ꯔꯦ꯫ ꯃꯁꯤꯗꯒꯤ ꯁꯤꯟꯁꯤ ꯑꯃꯨꯛ ꯍꯣꯡꯈꯤꯗꯨꯅ ꯑꯦꯂꯥꯏꯁꯕꯔꯤꯒꯤ ꯀꯣꯅꯨꯡꯁꯤꯗ ꯑꯃꯨꯛ ꯂꯥꯛꯂꯤ꯫ ꯍꯧꯖꯤꯛ ꯕꯕꯒ꯭ꯔꯦꯠ ꯃꯥꯒꯤ ꯃꯤꯑꯣꯏ ꯈꯔꯒ ꯀꯤꯡ ꯑꯦꯗꯋꯥꯔꯗꯀꯤ ꯃꯅꯥꯛꯇ ꯂꯥꯛꯇꯨꯅ ꯆꯤꯟꯖꯥꯛꯁꯤꯡꯗꯨ ꯂꯥꯟꯃꯤꯁꯤꯡꯅ ꯃꯨꯟꯈꯤꯕꯒꯤꯗꯃꯛ ꯑꯦꯜꯗꯔꯃꯦꯟ ꯂꯩ ꯂꯩꯅ ꯃꯐꯝꯁꯤꯗ ꯁꯥꯁꯟ ꯇꯧꯗꯨꯅ ꯂꯩꯕꯒꯤꯗꯃꯛ ꯌꯥꯝ ꯊꯤꯅ ꯉꯥꯡꯗꯨꯅ ꯂꯩꯔꯤꯕ ꯀꯣꯅꯨꯡꯁꯤ ꯋꯦꯁꯦꯛꯁꯀꯤ ꯅꯤꯡꯊꯧ ꯅꯪꯒꯤ ꯂꯩꯐꯝ ꯅꯠꯇꯦ, ꯃꯐꯝꯁꯤꯗꯤ ꯃꯥꯔꯁꯤꯌꯥꯒꯤ ꯅꯤꯡꯊꯧ ꯈꯛꯇꯅ ꯂꯩꯒꯗꯕ ꯀꯣꯅꯨꯡꯅꯤ, ꯑꯗꯣꯝ ꯋꯦꯁꯦꯛꯁꯇ ꯌꯥꯝ ꯊꯨꯅ ꯍꯟꯕꯤꯈ꯭ꯔꯣ ꯍꯥꯏꯗꯨꯅ ꯙꯞ ꯇꯧꯔꯛꯂꯤ꯫ ꯑꯦꯗꯋꯥꯔꯗꯅ ꯑꯃꯨꯛ ꯈꯨꯝꯃꯛꯂꯤ, "ꯑꯗꯨ ꯑꯣꯏꯔꯕꯗꯤ ꯕꯕꯒ꯭ꯔꯦꯠ, ꯅꯪ ꯅꯠꯇ꯭ꯔꯒ ꯅꯪꯒꯤ ꯃꯤꯑꯣꯏꯁꯤꯡꯁꯤꯒꯤ ꯃꯔꯛꯇꯒꯤ ꯑꯃꯅ ꯑꯩꯉꯣꯟꯗ ꯈꯨꯠ ꯊꯥꯔꯛꯄ ꯇꯥꯕꯅꯤ꯫ ꯃꯗꯨ ꯉꯝꯂꯒꯗꯤ ꯅꯈꯣꯏꯅ ꯄꯥꯝꯂꯤꯕ ꯋꯦꯁꯦꯛꯁꯀ ꯃꯥꯔꯁꯤꯌꯥꯒ ꯃꯔꯤ ꯇꯠꯅꯕ ꯍꯥꯏꯕꯗꯨꯗ ꯑꯩꯁꯨ ꯌꯥꯔꯒꯦ" ꯍꯥꯏꯔꯤ꯫ ꯑꯦꯗꯋꯥꯔꯗꯀꯤ ꯋꯥꯐꯝꯁꯤꯗ ꯑꯇꯩ ꯂꯩꯔꯤꯕ ꯕꯕꯒ꯭ꯔꯦꯠꯀꯤ ꯃꯤꯑꯣꯏꯁꯤꯡꯁꯤꯗꯤ ꯀꯩꯝꯇ ꯍꯥꯏꯗꯕꯤꯗ ꯇꯨꯃꯤꯟ ꯇꯨꯃꯤꯟ ꯂꯦꯞꯇꯨꯅ ꯂꯩꯔꯤ꯫ ꯑꯗꯨꯕꯨ ꯕꯕꯒ꯭ꯔꯦꯠꯅ ꯃꯥꯅ ꯑꯣꯏꯅ ꯈꯨꯠ ꯊꯥꯔꯒꯅꯤ ꯍꯥꯏꯗꯨꯅ ꯊꯥꯡ ꯁꯠꯇꯣꯔꯛꯂꯤ꯫ ꯃꯁꯤꯗ ꯑꯦꯗꯋꯥꯔꯗꯀꯤ ꯂꯥꯟꯃꯤꯁꯤꯡꯁꯤꯅꯁꯨ ꯕꯕꯒ꯭ꯔꯦꯠꯇ ꯆꯪꯁꯤꯟꯅꯕ ꯇꯧꯔꯛꯂꯤ꯫ ꯑꯗꯨꯕꯨ ꯑꯦꯗꯋꯥꯔꯗꯅ ꯈꯥꯝꯗꯨꯅ ꯀꯩꯝꯇ ꯃꯣꯡ ꯍꯥꯗꯅ ꯍꯥꯏꯔꯛꯂꯤ, "ꯕꯕꯒ꯭ꯔꯦꯠ, ꯍꯧꯖꯤꯛ ꯅꯪꯅ ꯃꯐꯝꯁꯤꯗ ꯇꯧꯔꯤꯕꯁꯤ ꯀꯂꯛ ꯃꯤꯍꯧꯕ ꯌꯥꯝꯅ ꯀꯟꯕ ꯑꯉꯥꯡ ꯃꯆꯥ ꯑꯃꯅ ꯇꯧꯒꯗꯕ ꯊꯕꯛꯅꯤ꯫ ꯃꯗꯨꯒꯤ ꯋꯥꯈꯜꯂꯣꯟꯗꯨ ꯍꯦꯛ ꯍꯣꯡꯗꯣꯛꯇ꯭ꯔꯤꯕ ꯐꯥꯎꯕ ꯅꯪꯒꯤ ꯑꯃꯠꯇ ꯉꯥꯏꯔꯕ ꯅꯆꯥꯅꯨꯄꯥꯗꯨꯕꯨ ꯑꯩꯅ ꯋꯦꯁꯦꯛꯁꯇ ꯂꯥꯏꯔꯤꯛ ꯇꯝꯕꯤꯅꯕꯒꯤꯗꯃꯛ ꯊꯥꯗꯣꯛꯈ꯭ꯔꯕꯅꯤ" ꯍꯥꯏꯖꯤꯜꯂꯛꯂꯤ꯫ ꯋꯥꯐꯝꯁꯤꯗ ꯕꯕꯒ꯭ꯔꯦꯠ ꯊꯧꯅꯥ ꯄꯨꯡꯍꯟ ꯍꯟꯈ꯭ꯔꯦ꯫ ꯍꯥꯏꯕꯗꯤ ꯀꯤꯡ ꯑꯦꯗꯋꯥꯔꯗꯅ ꯕꯕꯒ꯭ꯔꯦꯠꯀꯤ ꯅꯥꯄꯟꯁꯦ ꯊꯨꯗꯦꯛꯅꯕꯒꯤꯗꯃꯛ ꯃꯆꯥꯅꯨꯄꯥꯗꯨꯕꯨ ꯋꯦꯁꯦꯛꯁ ꯂꯣꯝꯗ ꯄꯨꯍꯟꯈ꯭ꯔꯦ꯫ ꯃꯁꯤꯗꯒꯤ ꯁꯤꯟꯁꯦ ꯑꯃꯨꯛ ꯍꯣꯡꯈꯤꯗꯨꯅ ꯔꯥꯅꯤ ꯑꯦꯊꯦꯜꯐ꯭ꯂꯦꯠꯀ ꯑꯦꯜꯍꯥꯝꯒꯅ ꯂꯣꯠꯂꯤꯕ ꯃꯐꯝꯁꯤꯗ ꯑꯃꯨꯛ ꯂꯥꯛꯈ꯭ꯔꯦ꯫ ꯍꯧꯖꯤꯛ ꯃꯈꯣꯏꯒꯤ ꯇꯨꯡꯗ ꯇꯥꯟꯅꯔꯛꯈꯤꯕ ꯃꯤꯑꯣꯏ ꯑꯗꯨꯁꯨ ꯌꯧꯁꯤꯜꯂꯛꯂꯤ꯫ ꯃꯁꯤꯗ ꯑꯦꯜꯍꯥꯝꯅ ꯂꯥꯛꯂꯤꯕ ꯃꯤꯑꯣꯏꯁꯤꯒ ꯐꯥꯏꯠ ꯇꯧꯅꯕꯒꯤꯗꯃꯛ ꯆꯦꯟꯈꯠꯂꯛꯄꯗ ꯂꯥꯛꯂꯤꯕꯁꯤ ꯁꯤꯇ꯭ꯔꯤꯛꯀ ꯎꯇ꯭ꯔꯤꯠꯀꯤ ꯃꯆꯥꯅꯨꯄꯥꯁꯤꯒ ꯑꯣꯏꯗꯨꯅ ꯂꯩꯔꯝꯂꯤ꯫ ꯇꯁꯦꯡꯕꯗꯤ ꯎꯇ꯭ꯔꯤꯠꯅ ꯔꯥꯅꯤ ꯑꯦꯊꯦꯜꯐ꯭ꯂꯦꯠꯄꯨ ꯊꯤꯅꯕꯒꯤꯗꯃꯛ ꯃꯈꯣꯏꯅꯤꯕꯨ ꯊꯥꯔꯛꯄꯅꯤ꯫ ꯃꯐꯝꯁꯤꯗ ꯍꯧꯖꯤꯛ ꯃꯈꯣꯏ ꯃꯔꯤ ꯎꯅꯗꯨꯅ ꯊꯣꯛꯈ꯭ꯔꯤꯕ ꯊꯧꯗꯣꯛꯁꯤꯡꯗꯨꯒꯤ ꯋꯥꯔꯤ ꯂꯣꯏꯅ ꯂꯤꯈ꯭ꯔꯦ꯫ ꯑꯗꯨꯒ ꯔꯥꯅꯤ ꯑꯦꯊꯦꯜꯐ꯭ꯂꯦꯠꯀꯤ ꯃꯆꯥꯅꯨꯄꯤ ꯑꯦꯜꯐꯤꯟꯗꯨꯁꯨ ꯃꯁꯥ ꯉꯝꯗꯕꯗꯒꯤ ꯏꯗꯤꯠꯅ ꯁꯦꯕꯥ ꯇꯧꯍꯧꯔꯤ ꯍꯥꯏꯕ ꯋꯥꯐꯝꯁꯤꯁꯨ ꯇꯝꯂꯤ꯫ ꯃꯁꯤꯗꯒꯤ ꯔꯥꯅꯤ ꯑꯦꯊꯦꯜꯐ꯭ꯂꯦꯠ ꯁꯤꯇ꯭ꯔꯤꯛ ꯍꯣꯏꯗ ꯃꯆꯥꯅꯨꯄꯤꯗꯨꯅ ꯂꯩꯔꯤꯕ ꯃꯐꯝꯗꯨꯗ ꯌꯥꯝ ꯊꯨꯅ ꯃꯥꯕꯨ ꯄꯨꯗꯨꯅ ꯆꯠꯂꯨ ꯍꯥꯏꯈ꯭ꯔꯦ꯫ ꯁꯣꯝꯗꯅ ꯎꯇ꯭ꯔꯤꯠꯁꯤ ꯁꯦꯟꯗ꯭ꯔꯤꯛ ꯍꯥꯏꯔꯤꯕ ꯂꯥꯟꯃꯤꯁꯤꯅ ꯃꯈꯨꯠꯁꯤ ꯄꯨꯟꯁꯤꯟꯗꯨꯅ ꯊꯝꯈ꯭ꯔꯦ꯫ ꯃꯁꯤꯕꯨ ꯎꯇ꯭ꯔꯤꯠꯅ ꯁꯦꯟꯗ꯭ꯔꯤꯛꯇ ꯍꯪꯂꯤ, "ꯀꯤꯡ ꯑꯦꯗꯋꯥꯔꯗꯅ ꯃꯁꯤꯃꯛ ꯑꯩꯉꯣꯟꯗ ꯇꯧꯅꯕ ꯌꯥꯊꯪ ꯄꯤꯔꯛꯄ꯭ꯔꯥ?" ꯍꯥꯏꯗꯨꯅ꯫ ꯍꯧꯖꯤꯛ ꯁꯦꯟꯗ꯭ꯔꯤꯛꯁꯨ ꯄꯥꯎꯈꯨꯝ ꯄꯤꯗꯦ, ꯃꯔꯝꯗꯤ ꯎꯇ꯭ꯔꯤꯠꯇ ꯐꯨꯕ ꯆꯩꯕ ꯇꯧꯗꯨꯅ ꯋꯥꯍꯪ ꯄꯥꯍꯪ ꯇꯧ ꯍꯥꯏꯕꯁꯤꯗꯤ ꯀꯤꯡ ꯑꯦꯗꯋꯥꯔꯗꯅ ꯍꯥꯏꯔꯛꯄ ꯅꯠꯇꯦ, ꯑꯦꯊꯦꯜꯍꯦꯝꯅ ꯄꯤꯔꯛꯄ ꯌꯥꯊꯪꯅꯤ꯫ ꯀꯨꯇ꯭ꯔꯦꯅꯁꯨ ꯁꯦꯟꯗ꯭ꯔꯤꯛ ꯍꯥꯏꯔꯤꯕ ꯂꯥꯟꯃꯤꯁꯤꯗ ꯃꯇꯝ ꯑꯃ ꯃꯈꯣꯏ ꯄꯨꯟꯅ ꯂꯥꯟꯐꯝ ꯀꯌꯥ ꯊꯦꯡꯅꯃꯤꯟꯅꯈꯤꯕꯒꯤ ꯋꯥꯔꯤ ꯀꯌꯥ ꯑꯃ ꯂꯤꯔꯤ꯫ ꯇꯥꯟꯖꯥꯁꯤꯗ ꯑꯦꯊꯦꯂꯦꯝ ꯆꯪꯁꯤꯜꯂꯛꯇꯨꯅ ꯀꯨꯇ꯭ꯔꯦꯠꯇ ꯋꯥꯍꯪ ꯄꯥꯡꯕ ꯍꯧꯈ꯭ꯔꯦ꯫ ꯍꯥꯏꯕꯗꯤ ꯔꯥꯅꯤ ꯑꯦꯊꯦꯜꯐꯦꯠꯀ ꯃꯆꯥꯅꯨꯄꯤ ꯑꯦꯜꯐꯤꯟꯒꯗꯨ ꯅꯪꯅ ꯀꯗꯥꯏꯗ ꯂꯣꯠꯁꯤꯟꯗꯨꯅ ꯊꯝꯂꯤꯕꯅꯣ ꯍꯥꯏꯗꯨꯅ꯫ ꯀꯨꯇ꯭ꯔꯦꯠꯁꯨ ꯄꯥꯎꯈꯨꯝ ꯑꯃꯠꯇ ꯄꯤꯗꯦ꯫ ꯃꯤ ꯎꯁꯤꯠꯇꯅ ꯑꯗꯨꯃꯛ ꯑꯦꯊꯦꯂꯦꯝꯗ ꯅꯣꯛꯁꯤꯜꯂꯛꯂꯤ꯫ ꯃꯁꯤꯗꯒꯤ ꯑꯦꯊꯦꯂꯦꯝꯅꯁꯨ ꯁꯦꯟꯗ꯭ꯔꯤꯛꯇ ꯀꯨꯇ꯭ꯔꯦꯠꯁꯤ ꯐꯨꯅꯕ ꯌꯥꯊꯪ ꯄꯤꯈ꯭ꯔꯦ꯫ ꯁꯦꯟꯗ꯭ꯔꯤꯛꯁꯨ ꯄꯥꯝꯗ ꯄꯥꯝꯗ ꯀꯨꯇ꯭ꯔꯦꯠꯇ ꯐꯨꯕꯁꯤ ꯍꯧꯔꯛꯂꯤ꯫ ꯑꯦꯊꯦꯂꯦꯝꯅꯁꯨ ꯋꯥꯍꯪ ꯍꯪꯕꯁꯤ ꯁꯨꯡꯂꯦꯞ ꯂꯦꯞꯇꯦ꯫ ꯀꯨꯇ꯭ꯔꯦꯠꯁꯨ ꯄꯥꯎꯈꯨꯝ ꯁꯨꯡꯄꯤ ꯄꯤꯗ꯭ꯔꯤ꯫ ꯁꯦꯟꯗ꯭ꯔꯤꯛꯁꯨ ꯑꯦꯊꯦꯂꯦꯝꯒꯤ ꯌꯥꯊꯪꯗꯒꯤ ꯀꯨꯇ꯭ꯔꯦꯠꯄꯨ ꯇꯝꯊꯤꯅ ꯐꯨꯈ꯭ꯔꯦ꯫ ꯃꯊꯪꯒꯤ ꯁꯤꯟꯁꯤꯗꯅ ꯏꯗꯤꯠꯀ ꯑꯣꯖꯕꯠꯀꯅ ꯂꯩꯔꯤꯕ ꯃꯐꯝꯁꯤꯗ ꯑꯃꯨꯛ ꯂꯥꯛꯂꯤ꯫ ꯍꯧꯖꯤꯛ ꯃꯈꯣꯏꯅꯤꯅ ꯌꯦꯡꯁꯤꯟꯗꯨꯅ ꯂꯩꯔꯤꯕ ꯔꯥꯅꯤ ꯑꯦꯊꯦꯜꯐꯦꯠꯀꯤ ꯃꯆꯥꯅꯨꯄꯤ ꯑꯦꯜꯐꯤꯟ ꯒ꯭ꯌꯥꯟ ꯃꯥꯡꯗꯨꯅ ꯂꯩꯈ꯭ꯔꯦ꯫ ꯃꯁꯤ ꯎꯕꯗ ꯑꯣꯖꯕꯠꯅ, "ꯅꯪꯅ ꯑꯉꯥꯡ ꯑꯁꯤꯕꯨ ꯍꯨ ꯄꯤꯊꯛꯇꯨꯅ ꯍꯥꯠꯂꯕ꯭ꯔꯥ?" ꯍꯥꯏꯗꯨꯅ ꯍꯪꯂꯤ꯫ ꯏꯗꯤꯠꯅꯁꯨ, "ꯑꯉꯥꯡ ꯑꯁꯤ ꯍꯧꯖꯤꯛ ꯐꯥꯎꯕ ꯁꯣꯔ ꯂꯩꯔꯤ꯫ ꯑꯩꯅ ꯄꯤꯊꯛꯈꯤꯕ ꯍꯤꯗꯥꯛ ꯑꯗꯨꯅ ꯃꯁꯥ ꯑꯁꯤ ꯁꯥꯒꯠꯂꯛꯄ ꯑꯣꯏꯔꯝꯒꯅꯤ꯫ ꯑꯗꯨꯅ ꯃꯍꯥꯛ ꯍꯧꯖꯤꯛ ꯃꯄꯨꯡ ꯐꯥꯅ ꯄꯣꯊꯥꯕ ꯌꯥꯕ ꯃꯐꯝ, ꯑꯅꯥ ꯂꯥꯌꯦꯡꯗ ꯈꯪ ꯍꯩꯔꯕ ꯃꯤꯑꯣꯏꯁꯤꯡꯒ ꯇꯥꯟꯅꯗꯕ ꯌꯥꯔꯔꯣꯏ꯫ ꯑꯩꯈꯣꯏꯅ ꯑꯉꯥꯡꯁꯤꯕꯨ ꯄꯨꯗꯨꯅ ꯑꯦꯂꯥꯏꯕ꯭ꯔꯦꯔꯤꯗ ꯆꯠꯈ꯭ꯔꯁꯤ" ꯍꯥꯏꯔꯤ꯫ ꯑꯗꯨꯕꯨ ꯑꯣꯖꯕꯠꯅꯗꯤ ꯃꯈꯣꯏꯒꯤ ꯂꯣꯔꯗ ꯎꯇ꯭ꯔꯤꯠꯅꯗꯤ ꯃꯈꯣꯏꯅꯤ ꯑꯉꯥꯡꯁꯤꯕꯨ ꯁꯦꯟꯅꯗꯨꯅ ꯃꯐꯝꯁꯤꯗ ꯂꯦꯡꯗꯅ ꯂꯩꯔꯝꯅꯕ ꯍꯥꯏꯔꯝꯕꯅꯤ ꯍꯥꯏꯔꯤ꯫ ꯏꯗꯤꯠꯅ ꯑꯃꯨꯛ ꯍꯥꯏꯔꯛꯂꯤ, "ꯃꯗꯨ ꯑꯩꯁꯨ ꯈꯪꯉꯤ, ꯑꯗꯨꯕꯨ ꯅꯈꯣꯏꯒꯤ ꯂꯣꯔꯗ ꯎꯇ꯭ꯔꯤꯠꯇꯨ ꯑꯩꯒꯤꯗꯤ ꯃꯄꯨ ꯅꯠꯇꯦ꯫ ꯑꯩꯈꯣꯏꯅꯤꯅ ꯑꯉꯥꯡꯁꯤꯒꯤ ꯊꯋꯥꯏ ꯀꯟꯁꯦ ꯍꯥꯏꯔꯒꯗꯤ ꯑꯦꯂꯥꯏꯕ꯭ꯔꯦꯔꯤꯗ ꯆꯠꯇꯕ ꯌꯥꯔꯣꯏ" ꯍꯥꯏꯈ꯭ꯔꯦ꯫ ꯃꯁꯤꯗꯒꯤ ꯑꯣꯖꯕꯠꯅꯁꯨ ꯏꯗꯤꯠꯅ ꯍꯥꯏꯔꯤꯕ ꯋꯥꯐꯝꯁꯤ ꯌꯥꯗꯨꯅ ꯃꯈꯣꯏꯅꯤ ꯑꯦꯂꯥꯏꯕ꯭ꯔꯦꯔꯤꯗ ꯆꯠꯅꯕ ꯊꯧꯔꯥꯡ ꯇꯧꯈ꯭ꯔꯦ꯫ ꯃꯁꯤꯗꯒꯤ ꯁꯤꯟꯁꯤ ꯑꯦꯂꯥꯏꯕ꯭ꯔꯦꯔꯤꯔꯣꯝꯗ ꯑꯃꯨꯛ ꯂꯥꯛꯈ꯭ꯔꯦ꯫ ꯍꯧꯖꯤꯛ ꯃꯃꯥ ꯑꯦꯜꯁꯋꯦꯠꯅ ꯃꯆꯥꯅꯨꯄꯥ ꯑꯦꯗꯋꯥꯔꯗꯇ ꯃꯐꯝꯁꯤꯗ ꯍꯧꯖꯤꯛ ꯃꯔꯩ ꯀꯟꯅ ꯌꯦꯠꯂꯤꯕ ꯕꯧꯒ꯭ꯔꯦꯠꯀꯤ ꯃꯆꯥꯅꯨꯄꯥ ꯑꯗꯨꯕꯨ ꯋꯦꯁꯦꯛꯁꯇ ꯄꯨꯍꯟꯈ꯭ꯔꯒ ꯃꯥꯒꯤ ꯅꯥꯄꯟ ꯈꯔ ꯊꯨꯗꯦꯛꯇꯨꯅ ꯊꯣꯛꯂꯤꯕ ꯄ꯭ꯔꯣꯕ꯭ꯂꯦꯝꯁꯤ ꯈꯔ ꯁꯣꯜꯕ ꯇꯧꯕꯒꯤꯗꯃꯛ ꯃꯆꯥꯅꯨꯄꯥ ꯑꯦꯗꯋꯥꯔꯗꯄꯨ ꯊꯥꯒꯠꯄ ꯐꯣꯡꯗꯣꯛꯂꯤ꯫ ꯑꯗꯨꯒ ꯃꯈꯥ ꯇꯥꯅ ꯍꯥꯏꯔꯤ, ꯃꯥꯔꯁꯤꯌꯥꯁꯤꯗ ꯂꯩꯔꯤꯕ ꯖꯥꯇꯤꯁꯤ ꯁꯦꯛꯁꯟꯕꯨꯗꯤ ꯑꯣꯏꯔꯒ ꯃꯈꯣꯏꯗ ꯐꯣꯔꯁ ꯇꯧꯗꯨꯅ ꯃꯐꯝꯁꯤꯗ ꯄꯥꯅꯕ ꯍꯣꯠꯅꯔꯕꯗꯤ ꯂꯩꯕꯥꯛ ꯑꯅꯤꯁꯤ ꯂꯥꯟꯊꯦꯡꯅꯕꯗ ꯇꯥꯒꯅꯤ꯫ ꯑꯗꯨꯅ ꯅꯪꯅ ꯄ꯭ꯔꯖꯥ ꯃꯌꯥꯝꯁꯤꯕꯨ ꯂꯨꯅ ꯆꯥꯟꯅ ꯇꯧꯕꯤꯗꯨꯅ ꯅꯪꯕꯨ ꯅꯨꯡꯁꯤꯅꯕ ꯍꯣꯠꯅꯧ, ꯃꯈꯣꯏꯒꯤ ꯊꯃꯣꯏꯕꯨ ꯈꯨꯗꯨꯝ ꯆꯟꯅꯕ ꯍꯣꯠꯅꯧ, ꯑꯗꯨꯒ ꯃꯐꯝꯁꯤꯕꯨ ꯐꯖꯅ ꯁꯥꯁꯟ ꯇꯧꯕ ꯉꯝꯒꯗꯕ ꯑꯐꯕ ꯃꯤ ꯑꯗꯨ ꯊꯤꯅꯕ ꯍꯣꯠꯅꯧ꯫ ꯑꯗꯨ ꯑꯣꯏꯔꯕꯗꯤ ꯃꯐꯝꯁꯤꯗ ꯍꯥꯟꯅꯒꯨꯝ ꯁꯥꯟꯇꯤ ꯑꯣꯏꯒꯅꯤ꯫ ꯑꯗꯨꯒ ꯑꯃꯅ ꯎꯇ꯭ꯔꯦꯠꯇꯨ ꯃꯐꯝꯁꯤꯗ ꯂꯥꯛꯑꯦ ꯍꯥꯏꯕ ꯄꯥꯎ ꯇꯥꯏ, ꯃꯍꯥꯛꯅ ꯑꯉꯥꯡꯁꯤꯡ ꯑꯗꯨ ꯄꯣꯔꯛꯂꯕ꯭ꯔꯥ ꯍꯥꯏꯗꯨꯅ ꯍꯪꯂꯤ꯫ ꯇꯥꯟꯖꯥꯁꯤꯗ ꯑꯦꯊꯦꯂꯦꯝ ꯂꯥꯛꯇꯨꯅ, "ꯑꯩꯅ ꯈꯟꯕꯗ ꯎꯇ꯭ꯔꯤꯠꯅ ꯋꯥꯐꯝꯁꯤꯡꯗꯨ ꯍꯥꯏꯗꯣꯔꯛꯎ ꯍꯥꯏꯕ ꯌꯥꯒꯗꯕ ꯃꯥꯟꯗ꯭ꯔꯦ" ꯍꯥꯏꯔꯤ꯫ ꯃꯁꯤꯅ ꯇꯥꯛꯄꯗꯤ ꯎꯇ꯭ꯔꯤꯠ ꯐꯨꯕ ꯌꯥꯕ ꯐꯨꯔꯕꯁꯨ ꯃꯉꯣꯟꯗꯒꯤ ꯄꯥꯎꯈꯨꯝ ꯑꯃꯠꯇ ꯐꯪꯗ꯭ꯔꯦ ꯍꯥꯏꯕꯅꯤ꯫ ꯑꯗꯨꯒ ꯔꯥꯅꯤ ꯑꯦꯜꯁꯋꯦꯠꯅ ꯋꯥꯔꯤꯕꯁꯤꯅ ꯎꯇ꯭ꯔꯤꯠꯅ ꯑꯉꯥꯡꯁꯤꯡꯗꯨ ꯃꯐꯝꯁꯤꯗ ꯄꯨꯔꯒ ꯂꯥꯛꯑꯝꯃꯒꯗꯤ ꯃꯥꯅ ꯂꯣꯠꯇꯨꯅ ꯊꯝꯂꯤꯕ ꯃꯁꯨꯅꯨꯄꯥ ꯑꯦꯊꯦꯜꯁꯇꯦꯟꯕꯨꯁꯨ ꯌꯥꯎꯔꯝꯒꯗ꯭ꯔꯥ ꯍꯥꯏꯕꯁꯤ ꯆꯤꯡꯅꯕ ꯂꯩꯕꯗꯒꯤ ꯍꯥꯏꯔꯤꯕꯅꯤ꯫ ꯃꯁꯤꯗꯒꯤ ꯀꯤꯡ ꯑꯦꯗꯋꯥꯔꯗ ꯎꯇ꯭ꯔꯤꯠꯀꯤ ꯃꯅꯥꯛꯇ ꯂꯥꯛꯂꯤ, ꯑꯗꯨꯕꯨ ꯍꯧꯖꯤꯛꯇꯤ ꯎꯇ꯭ꯔꯤꯠ ꯐꯤꯕꯝ ꯁꯣꯛꯅ ꯂꯩꯔꯝꯂꯦ꯫ ꯃꯁꯤ ꯎꯕꯗ ꯑꯦꯗꯋꯥꯔꯗꯁꯨ ꯅꯨꯡꯉꯥꯏꯇꯕꯗꯒꯤ ꯌꯦꯡꯕ ꯉꯝꯗ꯭ꯔꯦ꯫ ꯎꯇ꯭ꯔꯤꯠꯅ ꯍꯧꯒꯠꯂꯛꯇꯨꯅ ꯍꯥꯏꯔꯛꯂꯤ, "ꯑꯦꯗꯋꯥꯔꯗ, ꯑꯩꯉꯣꯟꯗꯒꯤ ꯃꯤꯐꯝ ꯍꯣꯡꯗꯣꯛꯈꯤꯅꯨ, ꯃꯁꯤ ꯅꯪꯅ ꯌꯥꯊꯪ ꯄꯤꯔꯛꯄꯗꯒꯤ ꯇꯧꯔꯤꯕꯅꯤ" ꯍꯥꯏꯔꯛꯂꯤ꯫ ꯑꯦꯗꯋꯥꯔꯗꯅꯁꯨ, "ꯎꯇ꯭ꯔꯤꯠ, ꯅꯪꯉꯣꯟꯗ ꯁꯤꯒꯨꯝꯕ ꯊꯕꯛꯁꯤ ꯇꯧ ꯍꯥꯏꯕꯗꯤ ꯑꯩꯅ ꯍꯥꯏꯈꯤꯕ ꯂꯩꯇꯦ꯫ ꯍꯣꯏ, ꯑꯦꯊꯦꯂꯦꯝꯅ ꯅꯪꯉꯣꯟꯗꯒꯤ ꯋꯥꯐꯝꯁꯤꯡꯗꯨ ꯈꯪꯅꯤꯡꯕ ꯍꯦꯟꯃꯟꯕꯗꯒꯤ ꯇꯧꯈꯤꯕ ꯑꯣꯏꯔꯝꯒꯅꯤ꯫ ꯑꯩꯅꯗꯤ ꯃꯁꯤꯃꯛ ꯇꯧ ꯍꯥꯏꯅ ꯍꯥꯏꯈꯤꯕ ꯂꯩꯇꯦ" ꯍꯥꯏꯔꯤ꯫ ꯎꯇ꯭ꯔꯤꯠꯁꯨ ꯑꯦꯗꯋꯥꯔꯗꯇ ꯈꯥꯅ ꯑꯗꯨꯃꯛ ꯌꯦꯡꯗꯨꯅ ꯂꯩꯔꯦ꯫ ꯑꯦꯗꯋꯥꯔꯗꯅꯁꯨ ꯂꯥꯟꯃꯤ ꯑꯃꯗ ꯎꯇ꯭ꯔꯤꯠꯀꯤ ꯆꯥꯅ ꯊꯛꯅꯕ ꯑꯃꯗꯤ ꯏꯁꯤꯡ ꯑꯁꯥꯕ ꯄꯣꯔꯛꯑꯣ ꯍꯥꯏꯗꯨꯅ ꯌꯥꯊꯪ ꯄꯤꯈ꯭ꯔꯦ꯫ ꯑꯗꯨꯒ ꯃꯅꯨꯡꯁꯤꯗ ꯆꯪꯁꯤꯟꯗꯨꯅ ꯍꯥꯏꯔꯛꯂꯤ, "ꯎꯇ꯭ꯔꯤꯠ, ꯅꯪꯒꯤ ꯅꯥꯔꯤꯡꯖꯦꯜ ꯊꯧꯅꯥ ꯑꯁꯤ ꯀꯗꯥꯏꯗꯒꯤ ꯐꯪꯂꯤꯕꯅꯣ? ꯀꯩꯁꯨ ꯂꯩꯇꯕ ꯑꯉꯥꯡꯗꯨꯒꯤꯗꯃꯛ ꯅꯪꯅ ꯑꯁꯨꯛ ꯋꯥꯕ ꯗꯥꯏꯇ ꯑꯁꯤ ꯂꯧꯔꯤꯕ ꯀꯔꯤꯒꯤꯅꯣ?" ꯎꯇ꯭ꯔꯤꯠꯅ ꯑꯃꯨꯛ ꯈꯨꯝꯃꯛꯂꯤ, "ꯑꯩꯅ ꯇꯧꯔꯤꯕꯁꯤ ꯑꯉꯥꯡꯗꯨꯒꯤꯗꯃꯛꯇ ꯅꯠꯇꯦ, ꯃꯥꯔꯁꯤꯌꯥ ꯂꯩꯕꯥꯛꯁꯤꯕꯨ ꯅꯨꯡꯁꯤꯕꯒꯤꯗꯃꯛꯇꯅꯤ" ꯍꯥꯏꯔꯤ꯫ ꯃꯁꯤꯗꯒꯤ ꯀꯤꯡ ꯑꯦꯗꯋꯥꯔꯗꯅꯁꯨ ꯚꯥꯞ ꯇꯥꯔꯦ, ꯍꯥꯏꯕꯗꯤ ꯎꯇ꯭ꯔꯤꯠꯅ ꯍꯥꯏꯔꯤꯕꯁꯤ ꯅꯥꯀꯣꯏꯅꯅ ꯍꯥꯏꯕꯅꯤ꯫ ꯇꯁꯦꯡꯅ ꯃꯥꯅ ꯅꯨꯡꯁꯤꯔꯤꯕꯗꯤ ꯑꯦꯗꯋꯥꯔꯗꯀꯤ ꯃꯆꯦ ꯔꯥꯅꯤ ꯑꯦꯊꯦꯜꯐꯦꯠꯅꯤ꯫ ꯑꯦꯗꯋꯥꯔꯗꯅ ꯑꯃꯨꯛ ꯍꯪꯂꯤ, "ꯅꯪꯅ ꯑꯩꯒꯤ ꯏꯆꯦ ꯑꯦꯊꯦꯜꯐꯦꯠꯄꯨꯁꯨ ꯅꯨꯡꯁꯤꯕ ꯅꯠꯇ꯭ꯔꯥ?" ꯋꯥꯐꯝꯁꯤꯗ ꯎꯇ꯭ꯔꯤꯠ ꯏꯀꯥꯏ ꯅꯨꯡꯁꯤ ꯌꯥꯅꯗꯨꯅ ꯂꯩꯔꯤ꯫ ꯑꯗꯨꯒ ꯇꯞꯅ ꯍꯥꯏꯔꯛꯂꯤ, "ꯍꯧꯖꯤꯛꯇꯤ ꯅꯪꯒꯤ ꯅꯆꯦ ꯂꯨꯈ꯭ꯔꯥꯕꯤ ꯍꯥꯏꯕꯗꯨ ꯑꯣꯏꯔꯦ꯫ ꯃꯁꯤꯒꯤꯗꯃꯛ ꯑꯩꯅ ꯔꯦꯁꯄꯦꯛ ꯇꯧꯕ ꯈꯛꯇꯅꯤ" ꯍꯥꯏꯔꯤ꯫ ꯃꯁꯤꯗꯒꯤ ꯑꯦꯗꯋꯥꯔꯗꯁꯨ ꯐꯝꯊꯗꯨꯅ ꯍꯥꯏꯔꯛꯂꯤ, "ꯇꯁꯦꯡꯅ ꯍꯥꯏꯔꯕꯗ ꯎꯇ꯭ꯔꯤꯠ, ꯅꯪꯕꯨ ꯑꯩꯅ ꯌꯥꯝꯅ ꯀꯜꯂꯛꯆꯩ꯫ ꯃꯔꯝꯗꯤ ꯅꯪꯗꯤ ꯅꯁꯥꯒꯤ ꯂꯝꯕꯤ ꯅꯁꯥꯅ ꯊꯤꯖꯕ ꯃꯤꯅꯤ, ꯉꯝꯅꯕꯁꯨ ꯆꯠꯂꯤ꯫ ꯃꯌꯥꯝꯅ ꯅꯪꯕꯨ ꯅꯨꯡꯁꯤꯍꯟꯕ ꯉꯝꯕꯒꯤ ꯒꯨꯟ ꯑꯁꯤꯗ ꯑꯩꯅꯁꯨ ꯅꯪꯉꯣꯟꯗꯒꯤ ꯃꯗꯨꯕꯨ ꯇꯝꯖꯅꯕ ꯍꯣꯠꯅꯖꯔꯤꯕꯅꯤ꯫ ꯑꯗꯨꯒ ꯑꯃꯨꯛꯁꯨ ꯃꯨꯟꯅ ꯈꯟꯊꯔꯨꯕꯗ ꯅꯪꯁꯨ ꯑꯩꯒꯨꯝꯅ ꯄꯣꯟꯗ ꯌꯣꯛꯄ ꯆꯦꯛꯂꯥꯒꯨꯝꯕꯅꯤ꯫ ꯑꯩꯈꯣꯏꯅꯤꯃꯛ ꯂꯥꯏꯕꯛꯇ ꯇꯝꯃꯛꯂꯤꯕ ꯊꯧꯗꯣꯛ ꯋꯥꯊꯣꯛ ꯑꯁꯤꯗꯒꯤ ꯅꯥꯊꯩꯗꯨꯅ ꯆꯦꯟꯕ ꯉꯝꯗ꯭ꯔꯤ, ꯅꯤꯡꯇꯝꯅ ꯍꯤꯡꯕꯗꯨ ꯐꯪꯗ꯭ꯔꯤ꯫ ꯅꯪꯁꯨ ꯍꯧꯖꯤꯛ ꯂꯩꯔꯤꯕ ꯄꯨꯟꯁꯤꯗꯨ ꯄꯥꯝꯃꯝꯂꯣꯏ, ꯑꯩꯁꯨ ꯑꯩꯅ ꯂꯩꯔꯤꯕ ꯄꯨꯟꯁꯤꯁꯤ ꯄꯥꯝꯗꯦ꯫ ꯑꯗꯨꯕꯨ ꯑꯩꯒꯤꯗꯤ ꯑꯄꯥꯝꯕ ꯂꯝꯕꯤ ꯈꯨꯗꯤꯡꯃꯛ ꯂꯣꯏꯅ ꯊꯤꯡꯖꯤꯟꯈꯤꯕꯒꯨꯝ ꯇꯧꯔꯦ꯫ ꯍꯧꯖꯤꯛꯁꯨ ꯑꯩꯅ ꯌꯥꯝ ꯀꯟꯅ ꯍꯣꯠꯅꯗꯨꯅ ꯃꯥꯔꯁꯤꯌꯥꯁꯤꯗ ꯁꯥꯟꯇꯤ ꯍꯟꯖꯤꯜꯂꯛꯅꯕ, ꯋꯦꯁꯦꯛꯁꯀ ꯃꯔꯤ ꯑꯃꯨꯛ ꯍꯟꯅ ꯐꯒꯠꯅꯕ ꯍꯣꯠꯅꯔꯤ꯫ ꯑꯗꯨꯕꯨ ꯐꯤꯕꯝꯁꯤ ꯍꯦꯟꯅ ꯍꯦꯟꯅ ꯁꯣꯛꯆꯤꯜꯂꯛꯄ ꯍꯥꯏꯕꯗꯨ ꯑꯣꯏꯔꯤ꯫ ꯑꯩꯅ ꯃꯇꯝ ꯀꯨꯏꯅꯗꯒꯤ ꯃꯤꯒꯤ ꯋꯥ ꯏꯟꯗꯨꯅ ꯊꯕꯛ ꯑꯗꯨꯝ ꯄꯥꯡꯊꯣꯛꯇꯨꯅ ꯂꯥꯛꯂꯤ꯫ ꯃꯗꯨꯗ ꯑꯁꯣꯏꯕ ꯀꯌꯥ ꯑꯃꯁꯨ ꯌꯥꯎꯈ꯭ꯔꯦ, ꯉꯁꯤꯁꯨ ꯌꯥꯎꯔꯤ꯫ ꯑꯩꯗꯤ ꯁꯨꯞꯅ ꯈꯛꯀꯤ ꯊꯕꯛ ꯑꯃꯠꯇ ꯃꯄꯨꯡ ꯐꯥꯅ ꯇꯧꯕ ꯉꯝꯗꯕ ꯃꯃꯤꯒꯨꯝꯕꯅꯤ" ꯍꯥꯏꯔꯛꯂꯤ꯫ ꯑꯗꯨꯒ ꯎꯇ꯭ꯔꯤꯠꯄꯨꯁꯨ ꯉꯁꯤꯗꯒꯤ ꯊꯥꯗꯣꯛꯂꯕꯅꯤ ꯍꯥꯏꯔꯤ꯫ ꯑꯗꯨꯒ ꯃꯥꯔꯁꯤꯌꯥꯁꯤꯗ ꯁꯥꯟꯇꯤ ꯍꯟꯖꯤꯜꯂꯛꯇ꯭ꯔꯤ ꯐꯥꯎꯕ ꯑꯉꯥꯡꯁꯤꯡꯗꯨꯕꯨ ꯆꯦꯛꯁꯤꯟꯅ ꯁꯦꯟꯅꯗꯨꯅ ꯂꯩꯔꯨꯅꯕꯒꯤꯗꯃꯛ ꯆꯠꯈꯤꯕ ꯌꯥꯔꯒꯅꯤ ꯍꯥꯏꯈ꯭ꯔꯦ꯫ ꯁꯣꯝꯗ ꯋꯦꯜꯁ ꯂꯣꯝꯗꯅ ꯕ꯭ꯔꯤꯗꯥꯁꯨ ꯀꯤꯡ ꯍꯋꯥꯜꯒꯤ ꯃꯅꯥꯎꯅꯨꯄꯥꯁꯤꯅ ꯌꯥꯝ ꯊꯤꯅ ꯂꯥꯛꯅꯗꯨꯅ ꯊꯝꯂꯤ꯫ ꯃꯁꯤꯗ ꯃꯍꯥꯛꯅ ꯕ꯭ꯔꯤꯗꯥꯗꯁꯨ ꯍꯥꯏꯔꯤ, "ꯅꯪꯒꯤ ꯃꯔꯝꯗꯒꯤ ꯃꯐꯝꯁꯤꯗ ꯚꯥꯏꯀꯤꯡꯁꯤꯡ ꯌꯧꯔꯛꯏꯕꯅꯤ" ꯍꯥꯏꯗꯨꯅ ꯏꯁꯤꯡ ꯄꯤꯊꯛꯄꯒꯤ ꯃꯍꯨꯠꯇ ꯃꯌꯨꯝ ꯑꯣꯏꯅ ꯍꯟꯊꯔꯛꯂꯤ꯫ ꯕ꯭ꯔꯤꯗꯥꯅꯁꯨ ꯏꯁꯤꯡ ꯈꯧꯔꯥꯡꯃꯟꯕꯗꯒꯤ ꯏꯁꯤꯡ ꯑꯣꯏꯔꯕꯣꯏ ꯅꯤꯡꯗꯨꯅ ꯊꯛꯅꯕ ꯍꯣꯠꯅꯖꯔꯨꯕꯗ ꯌꯨꯔꯤꯟ ꯑꯣꯏꯔꯝꯕꯗꯒꯤ ꯀꯞꯇꯨꯅ ꯂꯩꯈ꯭ꯔꯦ꯫ ꯁꯣꯝꯗꯅ ꯔꯥꯅꯤ ꯑꯦꯊꯦꯜꯐ꯭ꯂꯦꯠ ꯃꯆꯥꯅꯨꯄꯤꯒꯤ ꯃꯅꯥꯛꯇ ꯄ꯭ꯔꯞ ꯄ꯭ꯔꯞ ꯂꯥꯛꯂꯤ꯫ ꯑꯗꯨꯕꯨ ꯍꯧꯖꯤꯛ ꯃꯐꯝꯁꯤꯗ ꯃꯆꯥꯅꯨꯄꯤ ꯑꯃꯗꯤ ꯑꯦꯗꯤꯠ ꯍꯣꯏꯗꯤ ꯂꯩꯔꯝꯗ꯭ꯔꯦ꯫ ꯃꯐꯝꯁꯤꯗ ꯏꯗꯤꯠ ꯍꯣꯏꯒ ꯍꯤꯗꯥꯛ ꯂꯥꯡꯊꯛ ꯁꯦꯝꯗꯨꯅ ꯂꯩꯃꯤꯟꯅꯔꯝꯕ ꯍꯅꯨꯕꯤ ꯑꯃꯅꯁꯨ ꯑꯉꯥꯡ ꯑꯗꯨ ꯑꯣꯁꯕꯔꯟꯅ ꯌꯥꯟ ꯃꯥꯡꯗꯨꯅ ꯄꯨꯈꯤꯕ ꯑꯗꯨꯗ ꯑꯁꯤꯕ ꯑꯣꯏꯅ ꯑꯦꯂꯥꯏꯁꯕꯔꯤꯗ ꯄꯨꯗꯨꯅ ꯆꯠꯈ꯭ꯔꯕꯅꯤ ꯍꯥꯏꯕ ꯋꯥꯐꯝꯁꯤ ꯍꯥꯏꯔꯛꯂꯤ꯫ ꯃꯁꯤꯗꯒꯤ ꯔꯥꯅꯤ ꯑꯦꯊꯦꯜꯐ꯭ꯂꯦꯠ ꯃꯊꯃꯣꯏ ꯀꯥꯏꯈ꯭ꯔꯦ꯫ ꯃꯁꯤꯗꯒꯤ ꯁꯤꯟꯁꯤ ꯑꯦꯂꯥꯏꯁꯕꯔꯤꯔꯣꯝꯗ ꯑꯃꯨꯛ ꯂꯥꯛꯈ꯭ꯔꯦ꯫ ꯍꯧꯖꯤꯛ ꯀꯤꯡ ꯑꯦꯗꯋꯥꯔꯗꯅ ꯑꯦꯊꯦꯂꯦꯝꯕꯨ ꯀꯧꯁꯟꯗꯨꯅ ꯎꯇ꯭ꯔꯤꯠꯇꯨ ꯃꯥꯅ ꯊꯥꯗꯣꯛꯈꯤꯅꯕꯒꯤꯗꯃꯛ ꯍꯥꯏꯈ꯭ꯔꯕꯅꯤ꯫ ꯑꯗꯨꯒ ꯑꯗꯣꯝꯁꯨ ꯑꯩꯒꯤ ꯑꯌꯥꯕ ꯌꯥꯎꯗꯅ ꯀꯨꯁꯤꯔꯥꯁꯤꯗ ꯄꯋꯥꯔ ꯄꯪꯁꯤꯗ ꯁꯤꯖꯤꯟꯅꯕꯒꯤꯗꯃꯛ ꯋꯦꯁꯦꯛꯁꯇ ꯍꯟꯕꯤꯈ꯭ꯔꯣ ꯍꯥꯏꯕ ꯋꯥꯐꯝꯁꯤ ꯐꯣꯡꯗꯣꯔꯛꯂꯤ꯫ ꯍꯧꯖꯤꯛ ꯀꯤꯡ ꯑꯦꯗꯋꯥꯔꯗꯅ ꯃꯇꯝ ꯀꯨꯏꯅꯗꯒꯤ ꯑꯦꯊꯦꯂꯦꯝꯅ ꯃꯉꯣꯟꯗ ꯐꯠꯇꯕ ꯋꯥꯐꯝ ꯀꯌꯥ ꯑꯃ ꯏꯟꯁꯤꯜꯂꯝꯂꯤꯕꯗꯨ ꯈꯪꯖꯔꯦ꯫ ꯇꯥꯟꯖꯥꯁꯤꯗ ꯃꯃꯥ ꯑꯦꯜꯁꯣ ꯆꯪꯁꯤꯜꯂꯛꯇꯨꯅ ꯒꯦꯠꯂꯣꯝꯗ ꯔꯥꯅꯤ ꯑꯦꯊꯦꯜꯐ꯭ꯂꯦꯠꯀꯤ ꯃꯆꯥꯅꯨꯄꯤ ꯑꯦꯜꯐꯤꯟ ꯂꯥꯛꯂꯦ ꯍꯥꯏꯕ ꯄꯥꯎꯁꯤ ꯇꯝꯂꯤ꯫ ꯑꯦꯗꯋꯥꯔꯗꯅꯁꯨ ꯈꯣꯡꯂꯩ ꯊꯨꯅ ꯒꯦꯠ ꯑꯁꯤ ꯍꯥꯡꯗꯣꯛꯅꯕ ꯑꯣꯔꯗꯔ ꯇꯧꯈ꯭ꯔꯦ꯫ ꯑꯗꯨꯒꯗꯤ ꯍꯧꯖꯤꯛ ꯑꯣꯁꯕꯔꯟꯅ ꯑꯉꯥꯡꯁꯤ ꯄꯝꯗꯨꯅ ꯏꯗꯤꯠꯀ ꯃꯈꯣꯏꯅ ꯆꯦꯟꯁꯤꯜꯂꯛꯂꯤ꯫ ꯑꯉꯥꯡꯁꯤꯒꯤ ꯐꯤꯕꯝꯁꯤ ꯎꯕꯗ ꯃꯌꯥꯝꯁꯤ ꯂꯣꯏꯅ ꯄꯥꯈꯠꯅꯈ꯭ꯔꯦ꯫ ꯑꯦꯗꯋꯥꯔꯗꯅꯁꯨ ꯃꯅꯥꯏꯁꯤꯡꯗ ꯑꯅꯥ ꯂꯥꯌꯦꯡꯒꯤ ꯃꯔꯝꯗ ꯑꯈꯪ ꯑꯍꯩꯁꯤꯡ ꯂꯣꯏꯅ ꯀꯧꯅꯕ ꯑꯣꯔꯗꯔ ꯇꯧꯈ꯭ꯔꯦ꯫ ꯁꯣꯝꯗꯅ ꯎꯇ꯭ꯔꯤꯠꯁꯤ ꯃꯃꯥꯏ ꯃꯃꯤꯠ ꯄꯨꯡꯄꯣꯝ ꯄꯣꯝꯗꯨꯅ ꯊꯣꯛꯂꯛꯂꯤ꯫ ꯃꯁꯤ ꯎꯕꯗ ꯐꯦꯅꯟꯁꯨ ꯅꯨꯡꯉꯥꯏꯇ꯭ꯔꯦ꯫ ꯎꯇ꯭ꯔꯤꯠꯅ ꯃꯆꯥꯅꯨꯄꯤ ꯁ꯭ꯇꯣꯌꯦꯔꯥꯗꯨ ꯀꯗꯣꯝꯗ ꯂꯩꯈ꯭ꯔꯦ ꯍꯥꯏꯗꯨꯅ ꯍꯪꯂꯤ꯫ ꯐꯦꯅꯟꯅꯁꯨ ꯐꯥꯗꯔ ꯄꯤꯌꯥꯂꯤꯡꯒ ꯂꯩꯈꯤꯕꯅꯤ ꯍꯥꯏꯗꯨꯅ ꯃꯆꯥꯅꯨꯄꯤꯒꯤ ꯃꯅꯥꯛꯇ ꯂꯥꯛꯂꯤ꯫ ꯁꯣꯝꯗꯅ ꯐꯥꯗꯔ ꯄꯤꯌꯥꯂꯤꯡꯒ ꯁ꯭ꯇꯣꯌꯦꯔꯥꯒꯅ ꯆꯥꯕ ꯊꯛꯄ ꯐꯪꯗ꯭ꯔꯤꯕ ꯃꯤꯑꯣꯏꯁꯤꯡꯁꯤꯗ ꯆꯥꯅꯕ ꯆꯦꯡ ꯆꯥꯛꯁꯤꯡꯁꯤ ꯌꯦꯟꯅꯕ ꯇꯧꯔꯤꯉꯩ, ꯃꯌꯥꯝꯁꯤꯅ ꯃꯨꯟꯅꯔꯛꯄꯗꯒꯤ ꯃꯐꯝꯁꯤ ꯄꯪꯐꯨꯗ ꯐꯨꯅꯗꯨꯅ ꯂꯩꯔꯦ꯫ ꯁ꯭ꯇꯣꯌꯦꯔꯥꯁꯨ ꯅꯨꯄꯥ ꯑꯃꯅ ꯆꯤꯡꯊꯈꯤꯗꯨꯅ ꯅꯝꯁꯤꯟꯈꯤꯕꯁꯤ ꯎꯕꯗ ꯎꯇ꯭ꯔꯤꯠꯀ ꯐꯦꯅꯟꯒꯅ ꯆꯪꯁꯤꯟꯗꯨꯅ ꯃꯤꯑꯣꯏꯁꯤꯡꯁꯤ ꯐꯨ ꯐꯨꯗꯨꯅ ꯇꯥꯟꯊꯣꯛꯈ꯭ꯔꯦ꯫ ꯈꯠꯅꯔꯤꯕ ꯃꯤꯑꯣꯏꯁꯤꯡꯁꯤ ꯐꯨꯊꯕ ꯍꯧꯔꯛꯂꯤ꯫ ꯃꯁꯤꯕꯨ ꯀꯤꯡ ꯑꯦꯗꯋꯥꯔꯗꯅꯁꯨ ꯃꯊꯛꯂꯣꯝꯗꯒꯤ ꯌꯦꯡꯗꯨꯅ ꯂꯩꯔꯤꯕꯅꯤ꯫ ꯎꯇ꯭ꯔꯤꯠꯅ ꯍꯧꯖꯤꯛ ꯃꯌꯥꯝꯁꯤ ꯂꯣꯏꯅ ꯇꯥꯟꯊꯣꯛꯇꯨꯅ ꯍꯥꯏꯔꯤ, "ꯅꯈꯣꯏ ꯂꯣꯏꯅꯃꯛ ꯑꯋꯥ ꯑꯅꯥ ꯇꯥꯔꯕ ꯃꯤ ꯉꯥꯛꯇꯅꯦ ꯍꯥꯏꯕꯁꯤ ꯑꯩꯅꯁꯨ ꯈꯪꯉꯤ꯫ ꯑꯗꯨꯕꯨ ꯑꯁꯤꯒꯨꯝꯕ ꯇꯥꯟꯖꯥ ꯑꯁꯤꯗ ꯅꯈꯣꯏ ꯃꯁꯦꯟ ꯈꯠꯅꯔꯒ ꯀꯔꯤꯝꯇ ꯑꯐꯕ ꯄꯣꯔꯛꯑꯣꯏ꯫ ꯅꯈꯣꯏ ꯃꯁꯦꯟ ꯈꯠꯅꯕꯒꯤ ꯃꯍꯨꯠ, ꯐꯨꯅꯕꯒꯤ ꯃꯍꯨꯠ ꯑꯃꯠꯇ ꯑꯣꯏꯅ ꯄꯨꯟꯁꯤꯟꯗꯨꯅ ꯊꯕꯛ ꯈꯨꯗꯤꯡꯃꯛ ꯄꯨꯟꯅ ꯇꯧꯃꯤꯟꯅꯅꯕ ꯍꯣꯠꯅꯒꯗꯕꯅꯤ꯫ ꯅꯈꯣꯏ ꯂꯣꯏꯅꯃꯛ ꯂꯥꯏꯟꯗ ꯂꯩꯌꯨ, ꯆꯥꯅꯕꯁꯤꯡꯁꯤ ꯁꯔꯨꯛ ꯂꯣꯏꯅ ꯊꯨꯡꯒꯅꯤ" ꯍꯥꯏꯗꯨꯅ ꯃꯌꯥꯝꯁꯤ ꯒ꯭ꯌꯥꯟ ꯇꯥꯍꯟꯈ꯭ꯔꯦ꯫ ꯍꯧꯖꯤꯛ ꯎꯇ꯭ꯔꯤꯠꯅ ꯉꯥꯡꯕꯗ ꯃꯌꯥꯝꯁꯤ ꯒ꯭ꯌꯥꯟ ꯇꯥꯅ ꯂꯩꯈꯤꯕꯁꯤ ꯎꯕꯗ ꯁꯣꯝꯗ ꯃꯃꯥ ꯑꯦꯜꯁꯣꯠꯅꯗꯤ ꯐꯠꯇꯅ ꯑꯗꯨꯃꯛ ꯃꯆꯥꯅꯨꯄꯥ ꯑꯦꯗꯋꯥꯔꯗꯇ ꯍꯥꯏꯔꯤ, "ꯌꯦꯡꯉꯨ ꯎꯇ꯭ꯔꯤꯠꯀꯤ ꯃꯒꯨꯟꯁꯤ, ꯃꯌꯥꯝꯁꯤ ꯃꯥꯅ ꯍꯥꯏꯕ ꯂꯣꯏꯅ ꯏꯜꯂꯤꯕꯁꯤ꯫ ꯃꯍꯥꯛꯅ ꯅꯪꯒꯤ ꯃꯥꯌꯣꯛꯇ ꯃꯤꯑꯣꯏ ꯀꯌꯥ ꯑꯃ ꯂꯩꯅꯕ ꯊꯧꯔꯥꯡ ꯇꯧꯔꯛꯄꯁꯨ ꯌꯥꯏ" ꯍꯥꯏꯔꯤ꯫ ꯑꯗꯨꯕꯨ ꯑꯦꯗꯋꯥꯔꯗꯅꯗꯤ ꯍꯧꯖꯤꯛ ꯎꯇ꯭ꯔꯤꯠꯅ ꯇꯧꯔꯤꯕ ꯃꯑꯣꯡꯁꯤꯗ ꯑꯄꯦꯟꯕ ꯄꯣꯛꯈꯤꯕꯗꯒꯤ ꯃꯉꯣꯟꯗꯗꯤ ꯋꯥꯈꯜ ꯑꯃ ꯈꯟꯈ꯭ꯔꯦ꯫ ꯁꯦꯟꯗ꯭ꯔꯤꯛꯇꯁꯨ ꯎꯇ꯭ꯔꯤꯠꯁꯤ ꯃꯥꯒꯤ ꯃꯅꯥꯛꯇ ꯄꯨꯗꯨ ꯂꯥꯛꯅꯕ ꯍꯥꯏꯈ꯭ꯔꯦ꯫ ꯃꯁꯤꯗꯒꯤ ꯁꯤꯟꯁꯤ ꯑꯃꯨꯛ ꯍꯣꯡꯈꯤꯗꯨꯅ ꯋꯦꯜꯁ ꯂꯣꯝꯗ ꯑꯃꯨꯛ ꯂꯥꯛꯈ꯭ꯔꯦ꯫ ꯍꯧꯖꯤꯛ ꯃꯐꯝꯁꯤꯗ ꯚꯥꯏꯀꯤꯡꯁ ꯀꯅꯨꯠꯀꯤ ꯃꯔꯤ ꯃꯇꯥꯁꯤꯡ ꯑꯣꯏꯕ ꯁꯤꯛꯇ꯭ꯔꯤꯒꯔ ꯀꯧꯕ ꯚꯥꯏꯀꯤꯡꯁ ꯂꯨꯆꯤꯡꯕ ꯑꯃꯅ ꯋꯦꯜꯁ ꯂꯩꯕꯥꯛꯁꯤ ꯅꯩꯈꯥꯏꯕ ꯍꯧꯔꯛꯂꯤ꯫ ꯕ꯭ꯔꯤꯗꯥꯅꯁꯨ ꯃꯅꯨꯡꯁꯤꯗꯒꯤ ꯃꯄꯥꯟꯗ ꯍꯥꯠꯅ ꯁꯨꯅꯕꯒꯤ ꯈꯣꯟꯖꯦꯜꯁꯤ ꯇꯥꯔꯤ꯫ ꯍꯧꯖꯤꯛ ꯁꯤꯛꯇ꯭ꯔꯤꯒꯔꯅ ꯃꯐꯝꯁꯤꯗ ꯂꯩꯔꯝꯕ ꯃꯤ ꯈꯨꯗꯤꯡꯃꯛ ꯍꯥꯠꯂꯒ ꯈꯔ ꯑꯃꯅ ꯐꯥꯖꯤꯟꯗꯨꯅ ꯊꯝꯂꯤ꯫ ꯃꯁꯤꯗ ꯃꯐꯝꯁꯤꯕꯨ ꯂꯨꯆꯤꯡꯂꯤꯕ ꯀꯤꯡ ꯍꯋꯥꯜꯒꯤ ꯃꯅꯥꯎꯅꯨꯄꯥ ꯑꯁꯤꯁꯨ ꯌꯥꯎꯔꯤ꯫ ꯃꯍꯥꯛꯅ ꯁꯤꯛꯁ ꯇ꯭ꯔꯤꯒꯔꯗ ꯍꯥꯏꯔꯤ, "ꯅꯈꯣꯏꯒꯤ ꯑꯄꯥꯝꯕꯗꯨ ꯑꯩꯉꯣꯟꯗ ꯍꯥꯏꯌꯨ, ꯑꯩ ꯃꯐꯝꯁꯤꯒꯤ ꯂꯨꯆꯤꯡꯕꯅꯤ꯫ ꯁꯅꯥ ꯄꯥꯝꯕ꯭ꯔꯥ, ꯂꯨꯄꯥ ꯄꯥꯝꯕ꯭ꯔꯥ, ꯄꯩꯁꯥ ꯄꯥꯝꯕ꯭ꯔꯥ?" ꯍꯥꯏꯗꯨꯅ ꯍꯪꯂꯤ꯫ ꯑꯗꯨꯕꯨ ꯁꯤꯛꯁ ꯇ꯭ꯔꯤꯒꯔꯅ ꯍꯥꯏꯔꯛꯂꯤ, "ꯅꯪꯅ ꯍꯧꯖꯤꯛ ꯍꯥꯏꯔꯤꯕꯁꯤꯡꯗꯨ ꯑꯩꯒꯤ ꯑꯄꯥꯝꯕ ꯑꯃꯠꯇ ꯌꯥꯎꯗꯦ꯫ ꯑꯩꯅ ꯂꯥꯛꯂꯤꯕꯁꯤ ꯃꯗꯨꯁꯤꯡꯗꯨ ꯄꯥꯝꯕꯒꯤ ꯂꯥꯛꯄ ꯅꯠꯇꯦ꯫ ꯕ꯭ꯔꯤꯗꯥ ꯀꯧꯕ ꯅꯨꯄꯤ ꯑꯃ ꯅꯈꯣꯏꯅ ꯐꯥꯖꯤꯟꯈꯤ ꯍꯥꯏꯕꯗꯒꯤ ꯊꯤꯕ ꯂꯥꯛꯄꯅꯤ" ꯍꯥꯏꯔꯛꯂꯤ꯫ ꯍꯋꯥꯜꯒꯤ ꯃꯅꯥꯎꯄꯥꯁꯤꯅ ꯑꯃꯨꯛ ꯍꯥꯏꯔꯛꯂꯤ, "ꯑꯗꯨ ꯑꯣꯏꯔꯕꯗꯤ ꯅꯈꯣꯏꯅ ꯂꯥꯛꯂꯤꯕꯁꯤ ꯈꯔ ꯊꯦꯡꯈ꯭ꯔꯦ꯫ ꯕ꯭ꯔꯤꯗꯥ ꯍꯥꯏꯔꯤꯕ ꯅꯨꯄꯤꯗꯨꯗꯤ ꯑꯩꯒꯤ ꯈꯨꯠꯇ ꯁꯤꯈ꯭ꯔꯦ" ꯍꯥꯏꯔꯛꯂꯤ꯫ ꯃꯁꯤꯗ ꯍꯧꯖꯤꯛ ꯉꯥꯡꯅꯔꯤꯕꯁꯤꯡꯁꯤ ꯃꯅꯨꯡꯗ ꯂꯩꯔꯤꯕ ꯕ꯭ꯔꯤꯗꯥꯅꯁꯨ ꯇꯥꯕꯗꯒꯤ, "ꯑꯩ ꯍꯤꯡꯂꯤ, ꯑꯩ ꯃꯐꯝꯁꯤꯗ ꯂꯩꯔꯤ" ꯍꯥꯏꯗꯨꯅ ꯂꯥꯎꯔꯛꯂꯤ꯫ ꯃꯁꯤꯗ ꯍꯋꯥꯜꯒꯤ ꯃꯅꯥꯎꯅꯨꯄꯥꯁꯤꯁꯨ ꯆꯣꯞꯄꯤ꯫ ꯁꯤꯛꯁ ꯇ꯭ꯔꯤꯒꯔꯅꯁꯨ ꯕ꯭ꯔꯤꯗꯥꯕꯨ ꯂꯧꯈꯠꯄꯤꯅꯕ ꯌꯥꯊꯪ ꯄꯤꯈ꯭ꯔꯦ꯫ ꯃꯁꯤꯗꯒꯤ ꯎꯇ꯭ꯔꯤꯠ ꯂꯥꯟꯃꯤ ꯑꯅꯤꯅ ꯐꯥꯗꯨꯅ ꯀꯤꯡ ꯑꯦꯗꯋꯥꯔꯗꯀꯤ ꯃꯅꯥꯛꯇ ꯄꯨꯗꯨꯅ ꯂꯥꯛꯂꯤ꯫ ꯍꯧꯖꯤꯛ ꯀꯤꯡ ꯑꯦꯗꯋꯥꯔꯗꯅ ꯎꯇ꯭ꯔꯤꯠꯇ ꯍꯧꯖꯤꯛ ꯃꯄꯨ ꯄꯥꯟꯅ ꯂꯩꯔꯤꯕ ꯃꯥꯔꯁꯤꯌꯥ ꯂꯩꯕꯥꯛꯁꯤꯕꯨ ꯃꯥꯒꯤ ꯃꯈꯥꯗ ꯂꯩꯗꯨꯅ ꯁꯥꯁꯟ ꯇꯧꯔꯣ ꯍꯥꯏꯗꯨꯅ ꯁꯤꯟꯅꯔꯤ꯫ ꯑꯗꯨꯕꯨ ꯎꯇ꯭ꯔꯤꯠꯅꯗꯤ ꯃꯥꯔꯁꯤꯌꯥꯗ ꯁꯥꯁꯟ ꯇꯧꯕꯁꯤ ꯃꯥꯒꯤ ꯑꯣꯏꯅꯗꯤ ꯑꯄꯥꯝꯕ ꯅꯠꯇꯦ ꯍꯥꯏꯔꯤ꯫ ꯑꯦꯗꯋꯥꯔꯗꯅ ꯑꯃꯨꯛ ꯍꯥꯏꯔꯛꯂꯤ, "ꯑꯗꯨꯕꯨ ꯎꯇ꯭ꯔꯤꯠ, ꯃꯥꯔꯁꯤꯌꯥꯒꯤ ꯄ꯭ꯔꯖꯥꯁꯤꯡꯁꯤꯅ ꯅꯪꯕꯨ ꯊꯥꯒꯠꯄ ꯀꯌꯥ ꯑꯃ ꯐꯣꯡꯗꯣꯛꯅꯔꯤ꯫ ꯅꯪꯅ ꯍꯥꯏꯕꯗꯁꯨ ꯃꯈꯣꯏꯅ ꯏꯜꯂꯤ꯫ ꯑꯩꯅ ꯍꯧꯖꯤꯛ ꯍꯥꯏꯔꯤꯕꯁꯤ ꯅꯪꯅ ꯌꯥꯔꯒꯗꯤ ꯅꯪꯅ ꯅꯨꯡꯁꯤꯔꯤꯕ ꯃꯥꯔꯁꯤꯌꯥꯁꯤ ꯑꯃꯨꯛ ꯍꯟꯅ ꯁꯥꯟꯇꯤ ꯂꯥꯛꯀꯅꯤ꯫" ꯎꯇ꯭ꯔꯤꯠꯅ ꯑꯃꯨꯛ ꯍꯥꯏꯔꯛꯂꯤ, "ꯋꯥꯐꯝꯗꯨ ꯑꯩꯅ ꯌꯥꯗ꯭ꯔꯕꯗꯤ?" ꯑꯦꯗꯋꯥꯔꯗ ꯑꯃꯨꯛ ꯈꯨꯝꯃꯛꯂꯤ, "ꯀꯔꯤꯒꯨꯝꯕ ꯅꯪꯅ ꯑꯩꯅ ꯍꯥꯏꯔꯤꯕꯁꯤ ꯌꯥꯗ꯭ꯔꯒꯅ ꯅꯪꯅ ꯅꯨꯡꯁꯤꯔꯤꯕ ꯃꯥꯔꯁꯤꯌꯥꯁꯤ ꯃꯤꯁꯤ ꯃꯤꯅꯥꯇꯅ ꯄꯤꯛ ꯊꯟꯕ ꯇꯥꯕꯅꯤ꯫ ꯍꯥꯏꯕꯗꯤ ꯑꯩꯒꯤ ꯃꯥꯌꯣꯛꯇ ꯂꯩꯔꯤꯕꯁꯤꯡꯁꯤ ꯐꯣꯔꯁ ꯇꯧꯗꯨꯅ ꯃꯥꯏꯀꯩ ꯑꯃꯗ ꯄꯨꯅꯕ ꯍꯣꯠꯅꯕꯗ ꯃꯗꯨꯒꯤ ꯗꯥꯏꯇꯁꯨ ꯅꯪꯅ ꯄꯨꯒꯗꯕꯅꯤ꯫ ꯃꯔꯝꯗꯤ ꯃꯁꯤ ꯊꯣꯛꯇꯅꯕ ꯑꯩꯅ ꯅꯪꯉꯣꯟꯗ ꯍꯧꯖꯤꯛ ꯍꯥꯏꯔꯤꯕꯁꯤꯅꯤ, ꯃꯐꯝꯁꯤꯒꯤ ꯂꯨꯆꯤꯡꯕꯗꯨ ꯅꯪꯅ ꯑꯣꯏꯔꯣ꯫ ꯑꯩꯒꯤ ꯋꯥꯐꯝꯁꯦ ꯅꯪꯅ ꯌꯥꯔꯒꯗꯤ ꯅꯪꯒꯤ ꯃꯥꯡꯈ꯭ꯔꯕ, ꯍꯧꯖꯤꯛ ꯐꯥꯎꯕ ꯍꯟꯖꯤꯟꯕ ꯉꯝꯗꯅ ꯂꯩꯔꯤꯕ ꯕꯦꯕꯟꯃꯛꯁꯨ ꯑꯩꯅ ꯂꯥꯟꯃꯤ ꯄꯤꯗꯨꯅ ꯈꯨꯗꯨꯝ ꯆꯟꯅꯕ ꯍꯣꯠꯅꯒꯅꯤ꯫" ꯋꯥꯐꯝꯁꯤꯗ ꯎꯇ꯭ꯔꯤꯠꯁꯨ ꯉꯥꯛꯇꯪ ꯈꯜꯂꯒ ꯍꯥꯏꯔꯛꯂꯤ, "ꯕꯦꯕꯟꯕꯛꯇꯨ ꯑꯗꯣꯝꯅ ꯑꯩꯉꯣꯟꯗ ꯂꯥꯟꯃꯤ ꯄꯤꯗꯨꯅ ꯈꯨꯗꯨꯝ ꯆꯟꯕ ꯉꯝꯍꯟꯕꯒꯤꯗꯃꯛ ꯃꯃꯜ ꯑꯣꯏꯅꯗꯤ ꯑꯩꯅ ꯀꯔꯤꯃꯨꯛ ꯅꯪꯉꯣꯟꯗ ꯄꯤꯒꯗꯧꯔꯤꯕꯅꯣ?" ꯑꯦꯗꯋꯥꯔꯗꯅ ꯑꯃꯨꯛ ꯍꯥꯏꯔꯛꯂꯤ, "ꯃꯗꯨꯒꯤ ꯃꯃꯜ ꯑꯣꯏꯅ ꯅꯪ ꯃꯐꯝ ꯃꯐꯝꯒꯤ ꯅꯤꯡꯊꯧ ꯑꯣꯏꯔꯕꯁꯨ ꯅꯪꯒꯤ ꯃꯊꯛꯇ ꯑꯃꯨꯛ ꯑꯩꯅ ꯀꯤꯡ ꯑꯣꯏꯒꯅꯤ꯫ ꯑꯩꯒꯤ ꯌꯥꯊꯪ ꯉꯥꯛꯅ ꯆꯠꯀꯗꯕꯅꯤ꯫ ꯑꯩꯅ ꯍꯥꯏꯔꯤꯕ ꯋꯥꯐꯝꯁꯤ ꯌꯥꯏ ꯌꯥꯗꯦ ꯍꯥꯏꯕ ꯋꯥꯐꯝꯗꯨ ꯃꯨꯟꯅ ꯈꯜꯂꯒ ꯍꯌꯦꯡ ꯄꯥꯎꯈꯨꯝ ꯄꯤꯔꯛꯎ" ꯍꯥꯏꯔꯝꯂꯒ ꯆꯠꯈ꯭ꯔꯦ꯫ ꯎꯇ꯭ꯔꯤꯠꯁꯨ ꯋꯥꯈꯜ ꯃꯨꯟꯅ ꯈꯟꯗꯨꯅ ꯂꯩꯍꯧꯔꯤ꯫ ꯃꯁꯤꯗꯒꯤ ꯁꯤꯟꯁꯤ ꯍꯣꯡꯈꯤꯗꯨꯅ ꯋꯦꯜꯁ ꯂꯣꯝꯗ ꯑꯃꯨꯛ ꯂꯥꯛꯈ꯭ꯔꯦ꯫ ꯍꯧꯖꯤꯛ ꯀꯅꯨꯠꯀꯤ ꯃꯔꯤ ꯃꯇꯥꯁꯤꯡ, ꯃꯅꯥꯎꯄꯥꯁꯤꯡ ꯑꯣꯏꯔꯤꯕ ꯁꯤꯛꯁ ꯇ꯭ꯔꯤꯒꯔ ꯍꯥꯏꯔꯤꯕ ꯅꯨꯄꯥꯁꯤꯅ ꯕ꯭ꯔꯤꯗꯥꯕꯨ ꯂꯧꯈꯠꯄꯤꯈ꯭ꯔꯦ꯫ ꯑꯗꯨꯒ ꯍꯪꯂꯤ, "ꯅꯪꯁꯦ ꯑꯩꯅ ꯀꯔꯝꯅ ꯕ꯭ꯔꯤꯗꯥꯅꯦ ꯍꯥꯏꯅ ꯊꯥꯖꯗꯣꯏꯅꯣ?" ꯍꯥꯏꯗꯨꯅ꯫ ꯕ꯭ꯔꯤꯗꯥꯅꯁꯨ ꯃꯥꯅ ꯕ꯭ꯔꯤꯗꯥꯅꯁꯨ ꯊꯦꯡꯅꯈꯤꯕ ꯂꯥꯟꯐꯝ ꯀꯌꯥ ꯑꯃꯒꯤ ꯋꯥꯔꯤ ꯂꯤꯕꯗꯒꯤ ꯁꯤꯛꯁ ꯇ꯭ꯔꯤꯒꯔꯅꯁꯨ ꯃꯈꯣꯏꯅ ꯊꯤꯔꯛꯂꯤꯕ ꯕ꯭ꯔꯤꯗꯥ ꯑꯗꯨ ꯅꯨꯄꯤꯁꯤꯅꯤ ꯍꯥꯏꯕ ꯈꯪꯈ꯭ꯔꯦ꯫ ꯍꯧꯖꯤꯛ ꯕ꯭ꯔꯤꯗꯥ ꯑꯁꯤ ꯑꯉꯥꯡ ꯑꯃꯁꯨ ꯃꯤꯔꯣꯜꯂꯤꯕꯅꯤ꯫ ꯃꯁꯤꯕꯨ ꯁꯤꯛꯁ ꯇ꯭ꯔꯤꯒꯔꯅ ꯃꯤꯔꯣꯜꯂꯤꯕ ꯑꯉꯥꯡꯗꯨ ꯑꯩꯒꯤ ꯏꯌꯥꯝꯕꯁꯤꯡ ꯀꯅꯨꯠꯀꯤꯔꯥ ꯅꯠꯇ꯭ꯔꯒ ꯋꯦꯜꯁꯃꯦꯟꯒꯤꯔꯥ ꯍꯥꯏꯗꯨꯅ ꯍꯪꯂꯤ꯫ ꯕ꯭ꯔꯤꯗꯥꯅꯁꯨ ꯀꯅꯨꯠꯀꯤꯅꯤ ꯍꯥꯏꯈ꯭ꯔꯦ꯫ ꯃꯁꯤꯗꯒꯤ ꯕ꯭ꯔꯤꯗꯥꯅ ꯃꯥꯕꯨ ꯃꯇꯝ ꯀꯨꯏꯅꯗꯒꯤ ꯂꯥꯛꯅꯗꯨꯅ ꯂꯥꯛꯂꯤꯕ ꯀꯤꯡ ꯍꯋꯜꯒꯤ ꯃꯅꯥꯎꯅꯨꯄꯥ ꯑꯁꯤ ꯃꯥꯕꯨ ꯊꯝꯂꯝꯕ ꯐꯠꯇ ꯍꯥꯎꯗꯤ ꯍꯩꯊꯐꯝ ꯑꯁꯤꯗ ꯑꯃꯨꯛ ꯊꯥꯗꯗꯨꯅ ꯊꯝꯈ꯭ꯔꯦ꯫ ꯃꯁꯤꯗꯒꯤ ꯁꯤꯟꯁꯤ ꯑꯦꯂꯥꯏꯁꯕꯔꯤꯔꯣꯝꯗ ꯑꯃꯨꯛ ꯂꯥꯛꯈ꯭ꯔꯦ꯫ ꯍꯧꯖꯤꯛ ꯎꯇ꯭ꯔꯤꯠꯅ ꯐꯥꯗꯔ ꯄꯤꯌꯥꯂꯦꯡꯗꯁꯨ ꯃꯉꯣꯟꯗ ꯀꯤꯡ ꯑꯦꯗꯋꯥꯔꯗꯅ ꯍꯥꯏꯔꯛꯈꯤꯕ ꯋꯥꯐꯝꯁꯤꯡꯗꯨ ꯂꯣꯏꯅ ꯇꯝꯂꯤ꯫ ꯋꯥꯐꯝꯁꯤ ꯇꯥꯕꯗ ꯐꯥꯗꯔ ꯄꯤꯌꯥꯂꯦꯡꯗꯤ ꯍꯔꯥꯎꯕꯗ ꯂꯣꯏꯈ꯭ꯔꯦ꯫ ꯑꯗꯨꯕꯨ ꯍꯧꯖꯤꯛ ꯎꯇ꯭ꯔꯤꯠꯅꯗꯤ ꯃꯥꯅ ꯃꯥꯔꯁꯤꯌꯥꯒꯤ ꯂꯣꯔꯗ ꯑꯣꯏꯕꯁꯤ ꯄꯥꯝꯗꯦ꯫ ꯐꯥꯗꯔ ꯄꯤꯌꯥꯂꯦꯡꯅ ꯑꯁꯨꯛ ꯆꯥꯎꯕ ꯈꯨꯗꯣꯡꯆꯥꯕ ꯑꯃ ꯐꯪꯂꯒ ꯀꯔꯤꯒꯤꯅꯣ ꯅꯪꯅ ꯃꯁꯤꯕꯨ ꯄꯥꯝꯗ꯭ꯔꯤꯕꯁꯦ ꯍꯥꯏꯗꯨꯅ ꯍꯪꯂꯤ꯫ ꯎꯇ꯭ꯔꯤꯠꯅ ꯑꯃꯨꯛ ꯈꯨꯝꯃꯛꯂꯤ, ꯑꯦꯗꯋꯥꯔꯗꯅ ꯍꯥꯏꯔꯛꯄꯗ ꯑꯩꯅ ꯃꯐꯝ ꯃꯐꯝ ꯈꯨꯗꯤꯡꯃꯛꯀꯤ ꯂꯣꯔꯗ ꯑꯣꯏꯔꯕꯁꯨ ꯃꯥꯒꯤ ꯃꯈꯥꯗ ꯂꯩꯒꯗꯕꯅꯤ, ꯃꯥꯒꯤ ꯌꯥꯊꯪ ꯏꯟꯒꯗꯕꯅꯤ ꯍꯥꯏꯗꯨꯅ ꯍꯥꯏꯔꯛꯏ꯫ ꯑꯗꯨꯅ ꯑꯩꯗꯤ ꯃꯄꯥ ꯑꯦꯜꯐ꯭ꯔꯦꯗꯀꯤ ꯃꯇꯥꯡꯗꯒꯤ ꯁꯦꯛꯁꯟ ꯅꯤꯡꯊꯧ ꯑꯃꯠꯇꯒꯤ ꯌꯥꯊꯪ ꯉꯥꯛꯇꯨꯅ ꯃꯈꯣꯏꯒꯤ ꯃꯈꯥꯗ ꯑꯃꯨꯛ ꯍꯟꯅ ꯄꯨꯟꯁꯤꯁꯤ ꯂꯦꯜꯂꯔꯣꯏ ꯍꯥꯏꯗꯨꯅ ꯋꯥꯁꯛ ꯊꯣꯛꯈ꯭ꯔꯦ ꯍꯥꯏꯔꯤ꯫ ꯐꯥꯗꯔ ꯄꯤꯌꯥꯂꯦꯡꯅ ꯑꯃꯨꯛ ꯐꯥꯒꯤ ꯑꯣꯏꯅ ꯍꯥꯏꯔꯛꯂꯤ, ꯑꯗꯨ ꯑꯣꯏꯔꯕꯗꯤ ꯎꯇ꯭ꯔꯤꯠ, ꯌꯦꯡꯉꯨ ꯇꯨ, ꯑꯩꯁꯨ ꯌꯨꯁꯤ ꯑꯃꯨꯛ ꯍꯟꯅ ꯊꯛꯑꯔꯣꯏ ꯍꯥꯏꯗꯨꯅ ꯋꯥꯁꯛꯈ꯭ꯔꯕꯅꯤ꯫ ꯑꯗꯨꯕꯨ ꯋꯥꯁꯛꯇꯨ ꯉꯁꯤ ꯊꯨꯒꯥꯏꯗꯨꯅ ꯅꯃꯥꯡꯗ ꯊꯛꯄꯤꯒꯦ ꯍꯥꯏꯗꯨꯅ ꯊꯛꯆꯟꯈ꯭ꯔꯦ꯫ ꯍꯧꯖꯤꯛ ꯐꯥꯗꯔ ꯄꯤꯌꯥꯂꯦꯡꯅ ꯇꯧꯔꯤꯕꯁꯤ ꯎꯇ꯭ꯔꯤꯠꯅ ꯌꯥꯅꯤꯡꯗ꯭ꯔꯤꯕꯁꯤ ꯌꯥꯅꯕ ꯀꯟꯅ ꯊꯦꯝꯂꯤꯕꯅꯤ꯫ ꯃꯈꯣꯏ ꯃꯌꯥꯝꯅꯗꯤ ꯎꯇ꯭ꯔꯤꯠꯅ ꯃꯐꯝꯁꯤꯒꯤ ꯂꯣꯔꯗ ꯑꯣꯏꯕꯁꯤ ꯂꯣꯏꯅ ꯄꯥꯝꯃꯤ꯫ ꯑꯗꯨꯕꯨ ꯎꯇ꯭ꯔꯤꯠꯇꯤ ꯀꯜꯂꯛꯄ ꯃꯤꯍꯧꯕ ꯑꯄꯥꯝꯕ ꯑꯃꯠꯇ ꯂꯩꯇꯦ꯫ ꯃꯥꯒꯤ ꯑꯄꯥꯝꯕ ꯍꯥꯏꯔꯒꯗꯤ ꯕꯦꯕꯟꯕꯛꯇ ꯍꯟꯖꯟꯗꯨꯅ ꯁꯥꯁꯟ ꯇꯧꯕ ꯑꯗꯨ ꯈꯛꯇꯅꯤ꯫ ꯑꯗꯨꯕꯨ ꯍꯧꯖꯤꯛ ꯐꯥꯗꯔ ꯄꯤꯌꯥꯂꯦꯡꯅ ꯌꯥꯝ ꯀꯟꯅ ꯊꯦꯝꯕꯗꯒꯤ ꯎꯇ꯭ꯔꯤꯠ ꯌꯥꯕꯒꯤ ꯃꯑꯣꯡꯗꯗꯤ ꯂꯩꯈ꯭ꯔꯦ꯫ ꯃꯁꯤꯗꯒꯤ ꯁꯤꯟꯁꯤ ꯋꯦꯜꯁ ꯂꯣꯝꯗ ꯑꯃꯨꯛ ꯂꯥꯛꯂꯤ꯫ ꯍꯧꯖꯤꯛ ꯁꯤꯛꯇ꯭ꯔꯤꯒꯔꯅ ꯕ꯭ꯔꯤꯗꯥꯁꯤ ꯄꯤꯖ ꯄꯤꯊꯛ ꯇꯧꯕꯤꯗꯨꯅ ꯍꯪꯉꯛꯂꯤ, ꯀꯅꯨꯠꯅ ꯇꯦꯇꯟ ꯍꯣꯜꯒꯤ ꯂꯥꯟꯐꯝꯗꯨꯗ ꯃꯥꯏꯊꯤꯈꯤꯕꯒꯤ ꯃꯔꯝꯗꯨ ꯀꯔꯤꯒꯤꯅꯣ? ꯃꯥꯅ ꯄꯪꯕꯗꯒꯤꯔꯥ, ꯃꯥꯒꯤ ꯑꯁꯥꯎꯕꯗꯒꯤꯔꯥ? ꯕ꯭ꯔꯤꯗꯥꯅ ꯑꯃꯨꯛ ꯈꯨꯝꯃꯛꯂꯤ, ꯑꯅꯤꯃꯛꯇꯨꯒꯤꯅꯤ, ꯑꯗꯨꯒ ꯃꯤꯉꯣꯟꯗ ꯅꯝꯊꯥꯛ ꯇꯧꯕꯗꯒꯤꯅꯤ꯫ ꯃꯥꯅ ꯑꯩꯅ ꯄꯥꯝꯖꯕ ꯔꯦꯒꯅꯔꯕꯨ ꯑꯔꯣꯟꯕ ꯂꯥꯂꯣꯡ ꯁꯤꯟꯅꯗꯨꯅ ꯍꯥꯠꯇꯣꯛꯈꯤꯕꯗꯒꯤ ꯇꯦꯇꯟ ꯍꯣꯜꯒꯤ ꯂꯥꯟꯐꯝꯗꯨ ꯃꯥꯏꯊꯤꯈꯤꯕꯅꯤ ꯍꯥꯏꯔꯤ꯫ ꯁꯤꯛꯇ꯭ꯔꯤꯒꯔꯅ ꯑꯃꯨꯛ ꯍꯥꯏꯔꯛꯂꯤ, ꯀꯅꯨꯠꯅ ꯅꯪꯕꯨ ꯃꯐꯝꯁꯤꯗ ꯃꯤꯅꯥꯏ ꯑꯣꯏꯅ ꯐꯥꯍꯜꯂꯝꯂꯤꯕꯁꯤꯅ ꯀꯔꯝꯅ? ꯃꯥꯅ ꯅꯪꯒꯤ ꯄ꯭ꯔꯣꯇꯦꯛꯁꯟ ꯑꯃꯠꯇ ꯄꯤꯔꯝꯗꯕ꯭ꯔꯥ ꯍꯥꯏꯗꯨꯅ ꯍꯪꯂꯤ꯫ ꯕ꯭ꯔꯤꯗꯥꯅ ꯑꯃꯨꯛ ꯍꯥꯏꯔꯛꯂꯤ, ꯑꯩꯅ ꯉꯁꯤ ꯑꯣꯏꯔꯤꯕ ꯐꯤꯕꯝꯁꯤꯗꯤ ꯎꯇ꯭ꯔꯤꯠꯅ ꯇꯧꯍꯟꯕꯅꯤ, ꯃꯥꯕꯨ ꯑꯩꯅ ꯂꯦꯝꯅ ꯊꯥꯔꯣꯏ ꯍꯥꯏꯔꯤ꯫ ꯁꯤꯛꯇ꯭ꯔꯤꯒꯔꯅ ꯑꯃꯨꯛ ꯍꯥꯏꯔꯛꯂꯤ, ꯃꯤꯡ ꯑꯗꯨ ꯑꯩꯅ ꯍꯥꯟꯅ ꯇꯥꯈ꯭ꯔꯦ, ꯑꯗꯨꯒ ꯃꯥꯒꯤ ꯃꯔꯝꯗꯁꯨ ꯑꯩꯅ ꯋꯥꯔꯤ ꯀꯌꯥ ꯑꯃ ꯇꯥꯈ꯭ꯔꯦ꯫ ꯎꯇ꯭ꯔꯤꯠꯅ ꯑꯩꯈꯣꯏꯒꯤ ꯃꯤꯑꯣꯏ ꯀꯌꯥ ꯑꯃ ꯍꯥꯠꯈꯤꯕꯒꯤ ꯋꯥꯔꯤ ꯀꯌꯥ ꯑꯃ ꯇꯥꯈ꯭ꯔꯦ꯫ ꯃꯁꯤꯗꯒꯤ ꯁꯤꯛꯇ꯭ꯔꯤꯒꯔꯅ ꯋꯦꯜꯁꯀꯤ ꯂꯥꯟꯃꯤ ꯑꯃꯒꯤ ꯃꯀꯣꯛ ꯀꯛꯊꯠꯇꯨꯅ ꯂꯥꯏꯅꯤꯡꯕ ꯆꯠꯈ꯭ꯔꯤꯕ ꯋꯦꯜꯁꯀꯤ ꯅꯤꯡꯊꯧ ꯍꯋꯜꯗ ꯊꯥꯈꯤꯅꯕꯒꯤꯗꯃꯛ ꯊꯧꯔꯥꯡ ꯇꯧꯈ꯭ꯔꯦ꯫ ꯃꯁꯤꯗꯒꯤ ꯁꯤꯟꯁꯤ ꯑꯦꯂꯥꯏꯁꯕꯔꯤꯔꯣꯝꯗ ꯑꯃꯨꯛ ꯂꯥꯛꯈ꯭ꯔꯦ꯫ ꯍꯧꯖꯤꯛ ꯐꯥꯗꯔ ꯄꯤꯌꯥꯂꯤꯡꯅ ꯎꯇ꯭ꯔꯤꯠꯅ ꯄꯣꯔꯛꯈꯤꯕ ꯑꯦꯊꯦꯜꯁꯇꯦꯟꯁꯤ ꯂꯣꯠꯅꯕ ꯍꯣꯠꯅꯔꯤꯉꯩ ꯔꯥꯅꯤ ꯑꯦꯜꯁꯣꯏꯁꯨ ꯆꯪꯁꯤꯜꯂꯛꯂꯤ, ꯑꯗꯨꯒ ꯑꯉꯥꯡ ꯑꯗꯨ ꯄꯨꯊꯣꯛꯄꯤꯔꯛꯎ ꯍꯥꯏꯔꯛꯂꯤ꯫ ꯐꯥꯗꯔ ꯄꯤꯌꯥꯂꯤꯡꯁꯨ ꯎꯄꯥꯏ ꯂꯩꯇꯕꯗꯒꯤ ꯑꯉꯥꯡꯁꯤ ꯄꯨꯊꯣꯛꯇꯨꯅ ꯎꯠꯈ꯭ꯔꯦ꯫ ꯑꯗꯨꯕꯨ ꯍꯧꯖꯤꯛ ꯔꯥꯅꯤ ꯑꯦꯜꯁꯣꯏꯠ ꯃꯃꯤꯠꯇꯒꯤ ꯃꯄꯤ ꯇꯥꯔꯛꯇꯨꯅ ꯏꯁꯨꯁꯤ ꯎꯇ꯭ꯔꯤꯠꯅ ꯃꯐꯝꯁꯤꯗ ꯇꯦꯛꯇ ꯀꯥꯏꯗꯅ ꯄꯨꯔꯛꯂꯤꯕ꯭ꯔꯥ ꯍꯥꯏꯗꯨꯅ ꯍꯪꯉꯛꯂꯤ꯫ ꯋꯥꯐꯝꯁꯤꯗ ꯐꯥꯗꯔ ꯄꯤꯌꯥꯂꯤꯡꯁꯨ ꯄꯨꯡꯉꯛ ꯉꯛꯈ꯭ꯔꯦ꯫ ꯍꯥꯏꯕꯗꯤ ꯃꯥꯅꯗꯤ ꯋꯥꯐꯝꯁꯤꯡꯁꯤ ꯔꯥꯅꯤ ꯑꯦꯜꯁꯣꯏ ꯍꯣꯏꯅ ꯈꯪꯉꯝꯂꯣꯏ ꯍꯥꯏꯅ ꯂꯩꯔꯨꯕꯅꯤ꯫ ꯔꯥꯅꯤ ꯑꯦꯜꯁꯣꯏꯅ ꯍꯧꯖꯤꯛ ꯃꯁꯨꯁꯤꯕꯨ ꯎꯇ꯭ꯔꯤꯟꯅ ꯇꯦꯛꯇ ꯀꯥꯏꯗꯅ ꯃꯐꯝꯁꯤꯗ ꯄꯨꯕꯤꯔꯛꯄꯒꯤꯗꯃꯛ ꯊꯥꯒꯠꯄꯁꯨ ꯐꯣꯡꯗꯣꯛꯂꯤ꯫ ꯐꯥꯗꯔ ꯄꯤꯌꯥꯂꯤꯡꯅ ꯑꯃꯨꯛ ꯍꯥꯏꯔꯛꯂꯤ, "ꯑꯗꯣꯝꯅ ꯃꯇꯝ ꯀꯨꯏꯅꯗꯒꯤ ꯎꯇ꯭ꯔꯤꯠꯇ ꯂꯥꯟꯅ ꯂꯧꯔꯤꯕꯗꯨ ꯂꯧꯕꯤꯒꯅꯨ꯫ ꯃꯍꯥꯛꯇꯤ ꯌꯥꯝ ꯐꯕ ꯑꯊꯣꯏꯕ ꯃꯤꯅꯤ꯫ ꯑꯗꯨꯒ ꯀꯤꯡ ꯑꯦꯗꯋꯥꯔꯗꯅ ꯍꯟꯗꯛ ꯎꯇ꯭ꯔꯤꯠꯀꯤꯗꯃꯛꯇ ꯂꯦꯞꯄꯛꯂꯤꯕ ꯐꯤꯔꯦꯞ ꯑꯁꯤꯁꯨ ꯑꯆꯨꯝꯕ ꯈꯣꯡꯊꯥꯡꯅꯤ" ꯍꯥꯏꯔꯛꯂꯤ꯫ ꯋꯥꯐꯝꯁꯤꯗꯤ ꯃꯃꯥ ꯑꯦꯜꯁꯣꯏꯅ ꯈꯪꯗꯕꯗꯒꯤ ꯐꯥꯗꯔ ꯄꯤꯌꯥꯂꯤꯡꯗ ꯍꯥꯏꯔꯤꯕ ꯃꯇꯥꯡꯗꯨ ꯀꯔꯝꯕ ꯃꯇꯥꯡꯒꯤꯅꯣ ꯃꯥꯁꯨ ꯇꯥꯒꯦ ꯍꯥꯏꯈ꯭ꯔꯦ꯫ ꯐꯥꯗꯔ ꯄꯤꯌꯥꯂꯤꯡꯅꯁꯨ ꯀꯤꯡ ꯑꯦꯗꯋꯥꯔꯗꯅ ꯎꯇ꯭ꯔꯤꯠꯄꯨ ꯃꯥꯔꯁꯤꯌꯥꯒꯤ ꯂꯣꯔꯗ ꯑꯣꯏꯍꯟꯅꯕꯒꯤ ꯊꯧꯔꯥꯡ ꯑꯗꯨ ꯂꯣꯏꯅ ꯋꯥꯔꯤ ꯂꯤꯈ꯭ꯔꯦ꯫ ꯁꯣꯝꯗꯅ ꯎꯇ꯭ꯔꯤꯠꯁꯨ ꯃꯥꯔꯁꯤꯌꯥꯒꯤ ꯑꯦꯂꯥꯏꯁꯕꯔꯤꯒꯤ ꯀꯣꯅꯨꯡꯁꯤꯗ ꯈꯔ ꯂꯥꯞꯇꯛꯅ ꯂꯦꯞꯇꯨꯅ ꯃꯨꯟꯅ ꯌꯦꯡꯗꯨꯅ ꯂꯩꯔꯤ꯫ ꯃꯍꯥꯛ ꯍꯧꯖꯤꯛ ꯑꯦꯗꯋꯥꯔꯗꯅ ꯍꯥꯏꯈꯤꯕꯗꯨ ꯌꯥꯗꯨꯅ ꯃꯐꯝꯁꯤꯒꯤ ꯂꯣꯔꯗ ꯑꯣꯏꯔꯒꯦ ꯍꯥꯏꯗꯨꯅ ꯆꯞ ꯌꯨꯡꯅ ꯂꯦꯞꯈ꯭ꯔꯦ꯫ ꯁꯣꯝꯗꯅ ꯔꯥꯅꯤ ꯑꯦꯜꯁꯣꯏꯅ ꯃꯆꯥꯅꯨꯄꯥ ꯑꯦꯗꯋꯥꯔꯗꯀꯤ ꯃꯅꯥꯛꯇ ꯂꯥꯛꯂꯒ ꯃꯁꯨꯅꯨꯄꯥ ꯑꯦꯊꯦꯜꯁꯇꯦꯟꯕꯨ ꯄꯨꯊꯣꯛꯇꯨꯅ ꯎꯠꯈ꯭ꯔꯦ꯫ ꯑꯦꯗꯋꯥꯔꯗꯅꯗꯤ ꯑꯉꯥꯡ ꯑꯁꯤ ꯀꯅꯥꯅꯣ ꯍꯥꯏꯗꯨꯅ ꯍꯪꯂꯤ꯫ ꯃꯃꯥ ꯑꯦꯜꯁꯣꯏꯅ ꯑꯉꯥꯡꯁꯤꯒꯤ ꯃꯃꯤꯡ ꯑꯦꯊꯦꯜꯁꯇꯦꯟ ꯀꯧꯕꯅꯤ, ꯅꯪꯒꯤ ꯑꯍꯥꯟꯕ ꯐꯪꯖꯕ ꯅꯆꯥꯅꯨꯄꯥꯗꯨꯅꯤ ꯍꯥꯏꯈ꯭ꯔꯦ꯫ ꯑꯗꯨꯕꯨ ꯑꯦꯗꯋꯥꯔꯗꯅ ꯍꯧꯖꯤꯛ ꯑꯉꯥꯡꯁꯤ ꯃꯐꯝꯁꯤꯗ ꯂꯩꯔꯒ ꯍꯦꯟꯅ ꯄ꯭ꯔꯣꯕ꯭ꯂꯦꯝ ꯑꯃꯃꯨꯛ ꯍꯥꯞꯀꯠꯂꯛꯀꯗꯕ ꯂꯩꯕꯅ, ꯑꯗꯨꯒꯤꯁꯨ ꯃꯊꯛꯇ ꯃꯇꯝ ꯑꯃ ꯃꯃꯥ ꯍꯣꯏꯅ ꯌꯥꯈꯤꯗꯕꯗꯒꯤ ꯏꯟꯊꯣꯛꯈ꯭ꯔꯕ ꯑꯉꯥꯡ ꯑꯁꯤ ꯃꯐꯝꯁꯤꯗꯒꯤ ꯌꯥꯝ ꯊꯨꯅ ꯄꯨꯊꯣꯛꯈ꯭ꯔꯣ ꯍꯥꯏꯔꯛꯂꯤ꯫ ꯃꯃꯥ ꯑꯦꯜꯁꯣꯏꯅꯗꯤ ꯃꯥꯅ ꯇꯧꯈꯤꯕ ꯃꯔꯥꯜ ꯈꯨꯗꯤꯡꯃꯛ ꯉꯥꯛꯄꯤꯌꯨ ꯍꯥꯏꯖꯔꯤ꯫ ꯑꯗꯨꯕꯨ ꯑꯦꯗꯋꯥꯔꯗꯇꯤ ꯍꯧꯖꯤꯛ ꯃꯆꯥꯁꯤ ꯎꯔꯨꯕꯗꯒꯤ ꯍꯦꯟꯅ ꯍꯦꯟꯅ ꯁꯥꯎꯒꯠꯂꯛꯇꯨꯅ ꯑꯅꯤꯃꯛ ꯇꯥꯟꯊꯣꯛꯈ꯭ꯔꯦ꯫ ꯃꯁꯤꯗꯒꯤ ꯁꯤꯟꯁꯤ ꯑꯃꯨꯛ ꯍꯣꯡꯈꯤꯗꯨꯅ ꯋꯦꯜꯁꯀꯤ ꯍꯣꯂꯤ ꯋꯦꯜ ꯀꯧꯕ ꯃꯐꯝ ꯑꯃꯗ ꯑꯃꯨꯛ ꯂꯥꯛꯂꯤ꯫ ꯍꯧꯖꯤꯛ ꯃꯐꯝꯁꯤꯗ ꯋꯦꯜꯁꯀꯤ ꯀꯤꯡ ꯍꯋꯜꯅ ꯂꯥꯏ ꯈꯣꯏꯔꯝꯗꯨꯅ ꯂꯩꯔꯤꯉꯩ, ꯉꯁꯥꯏ ꯑꯁꯣꯝꯗ ꯃꯥꯒꯤ ꯀꯣꯅꯨꯡꯗꯨꯗ ꯚꯥꯏꯀꯤꯡ ꯁꯤꯛꯇ꯭ꯔꯤꯒꯔꯅ ꯂꯥꯟꯃꯤ ꯑꯃ ꯃꯀꯣꯛ ꯀꯛꯊꯠꯈꯤꯕ ꯑꯗꯨ ꯃꯐꯝꯁꯤꯗ ꯄꯨꯗꯨꯅ ꯂꯥꯛꯂꯤ꯫ ꯑꯗꯨꯒ ꯀꯤꯡ ꯍꯋꯜꯗꯁꯨ ꯎꯠꯈ꯭ꯔꯦ꯫ ꯀꯤꯡ ꯍꯋꯜꯁꯨ ꯃꯁꯤ ꯎꯕꯗꯒꯤ ꯈꯪꯂꯦ, ꯃꯥꯒꯤ ꯀꯣꯅꯨꯡꯗꯨ ꯚꯥꯏꯀꯤꯡꯁꯤꯡꯅ ꯄꯥꯏꯁꯟꯗꯨꯅ ꯂꯩꯈ꯭ꯔꯦ ꯍꯥꯏꯕꯁꯤ꯫ ꯃꯊꯪꯒꯤ ꯁꯤꯟꯁꯤꯅ ꯑꯦꯂꯥꯏꯁꯕꯔꯤꯔꯣꯝꯗ ꯑꯃꯨꯛ ꯂꯥꯛꯂꯤ꯫ ꯍꯧꯖꯤꯛ ꯎꯇ꯭ꯔꯤꯠ ꯀꯤꯡ ꯑꯦꯗꯋꯥꯔꯗꯀꯤ ꯃꯅꯥꯛꯇ ꯄ꯭ꯔꯞ ꯄ꯭ꯔꯞ ꯂꯥꯛꯇꯨꯅ ꯃꯍꯥꯛꯅ ꯃꯥꯔꯁꯤꯌꯥꯒꯤ ꯂꯣꯔꯗ ꯑꯣꯏꯕꯒꯤ ꯋꯥꯐꯝꯗꯨ ꯌꯥꯔꯦ ꯍꯥꯏꯗꯨꯅ ꯑꯦꯗꯋꯥꯔꯗꯀ ꯃꯈꯣꯏ ꯑꯅꯤꯁꯤ ꯈꯨꯠ ꯁꯣꯛꯅꯈ꯭ꯔꯦ꯫ ꯃꯁꯤꯗ ꯔꯥꯅꯤ ꯑꯦꯜꯁꯣꯏꯁꯨ ꯂꯦꯞꯇꯨꯅ ꯂꯩꯔꯤꯕꯅꯤ꯫ ꯁꯣꯝꯗ ꯃꯄꯥꯟꯂꯣꯝꯗꯅ ꯔꯥꯅꯤ ꯑꯦꯊꯦꯜꯐ꯭ꯂꯦꯠ ꯃꯆꯥꯒꯤ ꯑꯁꯤꯕ ꯍꯛꯆꯥꯡꯗꯨꯕꯨ ꯌꯦꯡꯖꯅꯕꯒꯤꯗꯃꯛ ꯑꯦꯂꯥꯏꯁꯕꯔꯤꯗ ꯍꯜꯂꯛꯂꯤ꯫ ꯃꯃꯥ ꯑꯦꯜꯁꯣꯏꯁꯨ ꯃꯆꯥꯅꯨꯄꯤꯕꯨ ꯑꯣꯛꯄ ꯊꯣꯛꯂꯛꯂꯤ꯫ ꯑꯗꯨꯕꯨ ꯍꯧꯖꯤꯛ ꯔꯥꯅꯤ ꯑꯦꯊꯦꯜꯐ꯭ꯂꯦꯠꯇꯤ ꯃꯆꯥꯅꯨꯄꯤꯗꯨ ꯁꯤꯈ꯭ꯔꯦ ꯍꯥꯏꯗꯨꯅ ꯀꯞꯆꯔꯤ꯫ ꯇꯁꯦꯡꯕꯗꯤ ꯑꯉꯥꯡ ꯑꯗꯨ ꯁꯤꯕꯗꯤ ꯅꯠꯇꯦ, ꯌꯥꯟ ꯃꯥꯡꯂꯒ ꯄꯨꯈꯤꯕ ꯑꯗꯨꯗ ꯍꯤꯗꯥꯛ ꯁꯨꯡꯗꯨꯅ ꯂꯩꯕ ꯅꯨꯄꯤꯗꯨꯅ ꯃꯈꯣꯏꯗ ꯑꯔꯥꯟꯕ ꯄꯥꯎ ꯑꯗꯨ ꯍꯥꯏꯖꯤꯜꯂꯛꯈꯤꯕꯅꯤ꯫ ꯍꯧꯖꯤꯛ ꯃꯃꯥ ꯑꯦꯜꯁꯣꯏꯅꯁꯨ ꯅꯆꯥꯅꯨꯄꯤ ꯑꯦꯜꯐꯤꯟ ꯍꯧꯖꯤꯛꯁꯨ ꯇꯦꯛꯇ ꯀꯥꯏꯗꯅ ꯍꯤꯡꯂꯤ ꯍꯥꯏꯔꯛꯄꯗꯒꯤ ꯔꯥꯅꯤ ꯑꯦꯊꯦꯜꯐ꯭ꯂꯦꯠ ꯄꯨꯡꯉꯛ ꯉꯛꯇꯨꯅ ꯃꯆꯥꯒꯤ ꯃꯅꯥꯛꯇ ꯆꯦꯟꯁꯤꯜꯂꯛꯂꯤ꯫ ꯃꯆꯥꯅꯨꯄꯤꯕꯨ ꯑꯃꯨꯛ ꯍꯟꯅ ꯎꯖꯕꯗ ꯔꯥꯅꯤ ꯑꯦꯊꯦꯜꯐ꯭ꯂꯦꯠ ꯍꯔꯥꯎꯕꯗ ꯂꯣꯏꯈ꯭ꯔꯦ꯫ ꯁꯣꯝꯗꯅ ꯐꯦꯅꯟꯒ ꯐꯥꯗꯔ ꯄ꯭ꯌꯥꯂꯤꯡꯒ ꯑꯣꯖꯕꯠꯀ ꯁ꯭ꯇꯨꯋꯦꯔꯥꯒ ꯃꯈꯣꯏ ꯃꯔꯤ, ꯏꯗꯤꯠꯀ ꯑꯣꯖꯕꯠꯀꯅ ꯔꯥꯖꯀꯨꯃꯥꯔꯤ ꯑꯦꯜꯐꯦꯟꯕꯨ ꯃꯔꯨ ꯑꯣꯏꯅ ꯀꯟꯕꯅꯤ ꯍꯥꯏꯗꯨꯅ ꯄꯥꯔꯇꯤ ꯇꯧꯗꯨꯅ ꯂꯩꯔꯤ꯫ ꯐꯦꯅꯟꯅ ꯃꯈꯥ ꯇꯥꯅ ꯃꯈꯣꯏ ꯑꯍꯨꯝꯁꯤꯗ ꯍꯥꯏꯔꯤ, "ꯑꯩꯈꯣꯏꯒꯤ ꯌꯨꯁꯤ ꯈꯔ ꯈꯥꯛꯇꯕ ꯌꯥꯔꯣꯏ꯫ ꯁꯤꯇ꯭ꯔꯤꯛꯀ ꯎꯇ꯭ꯔꯤꯠ ꯃꯆꯥ ꯑꯗꯨꯒ ꯂꯥꯛꯂꯒ ꯑꯩꯈꯣꯏꯗ ꯁꯥꯎꯒꯅꯤ꯫" ꯍꯧꯖꯤꯛ ꯃꯐꯝꯁꯤꯗ ꯎꯇ꯭ꯔꯤꯠꯁꯨ ꯂꯥꯛꯂꯤ꯫ ꯃꯁꯤꯗ ꯐꯦꯅꯟ ꯍꯣꯏ, ꯐꯥꯗꯔ ꯄ꯭ꯌꯥꯂꯤꯡ ꯍꯣꯏꯅꯗꯤ ꯎꯇ꯭ꯔꯤꯠꯁꯤ ꯃꯥꯔꯁꯤꯌꯥꯒꯤ ꯑꯅꯧꯕ ꯂꯣꯔꯗ ꯑꯣꯏꯔꯒꯗꯕꯅꯤ ꯍꯥꯏꯗꯨꯅ ꯍꯔꯥꯎꯕ ꯐꯣꯡꯗꯣꯛꯇꯨꯅ ꯂꯩꯔꯤ꯫ ꯑꯗꯨꯕꯨ ꯎꯇ꯭ꯔꯤꯠꯀꯤ ꯃꯥꯏꯊꯣꯡꯗꯗꯤ ꯍꯧꯖꯤꯛ ꯍꯔꯥꯎ ꯅꯨꯡꯉꯥꯏꯕꯒꯤ ꯄꯥꯔꯇꯤꯁꯤ ꯌꯥꯎꯔꯕꯁꯨ, ꯃꯥꯏꯊꯣꯡꯗ ꯀꯔꯤꯒꯨꯝꯕ ꯊꯋꯥꯏ ꯅꯨꯡꯉꯥꯏꯇꯕꯒꯤ ꯃꯃꯤ ꯑꯃꯗꯤ ꯇꯥꯔꯤ꯫ ꯔꯥꯅꯤ ꯑꯦꯊꯦꯜꯐꯦꯠꯅ ꯃꯉꯣꯟꯗ ꯀꯔꯤ ꯈꯟꯈꯤꯗꯒꯦ ꯍꯥꯏꯗꯨꯅ ꯅꯨꯡꯉꯥꯏꯇꯕ ꯆꯤꯡꯅꯕ ꯑꯃ ꯐꯥꯎꯔꯤꯕꯅꯤ꯫ ꯑꯗꯨꯒ ꯋꯥꯐꯝꯁꯤ ꯁꯣꯝꯗꯁꯨ ꯃꯃꯥ ꯑꯦꯜꯁꯋꯦꯠꯅ ꯃꯆꯥꯅꯨꯄꯤ ꯑꯦꯊꯦꯜꯐꯦꯠꯇꯁꯨ ꯍꯥꯏꯈ꯭ꯔꯦ꯫ ꯄꯥꯎꯁꯤ ꯇꯥꯕꯗ ꯑꯦꯊꯦꯜꯐꯦꯠꯁꯨ ꯄꯨꯡꯉꯛ ꯉꯛꯇꯨꯅ ꯂꯩꯔꯤ꯫ ꯁꯤꯟ ꯑꯁꯤꯒ ꯂꯣꯏꯅꯅ ꯑꯦꯄꯤꯁꯣꯗ ꯑꯁꯤ ꯃꯇꯥꯡ ꯁ꯭ꯋꯥꯏꯗ ꯂꯣꯏꯁꯤꯜꯂꯤ꯫ ꯃꯁꯤꯒꯤ ꯃꯈꯥ ꯃꯊꯪ ꯑꯃꯨꯛ ꯄꯨꯗꯨꯅ ꯂꯥꯛꯆꯒꯦ꯫ ꯉꯁꯤꯒꯤꯗꯤ ꯃꯌꯥꯝꯕꯨ ꯑꯃꯨꯛꯀ ꯍꯟꯅ ꯀꯥꯏꯅꯅꯕ ꯌꯥꯊꯪ ꯅꯤꯖꯔꯤ꯫